ꯄꯨꯟꯁꯤꯗ ꯂꯩꯔꯛꯀꯅꯤ ꯊꯥꯖꯔꯨꯗꯕ ꯀꯩꯁꯨꯝꯁꯪꯒꯤ ꯀꯥꯈꯨ ꯃꯆꯥ ꯑꯃꯗ ꯅꯣꯡꯗꯥꯏꯔꯦꯝꯕ ꯐꯝꯂꯤ꯫ ꯁꯦꯠꯂꯤ ꯂꯤꯠꯂꯤꯕ ꯃꯐꯤꯗꯨꯁꯨ ꯌꯦꯡ ꯅꯥꯀꯣꯡꯗ ꯇꯥꯔꯛꯏ ꯗꯌꯥꯅ ꯂꯥꯎ ꯈꯣꯡꯍꯧꯕꯗꯣ꯫ ꯅꯪꯒꯤꯗꯃꯛ ꯑꯩꯈꯣꯏꯅ ꯑꯁꯨꯛ ꯀꯟꯅ ꯍꯣꯠꯅꯔꯒ ꯅꯪꯅ ꯑꯔꯦꯝꯕꯗ ꯃꯥꯡꯍꯟꯕ꯫ ꯅꯪꯒꯤ ꯅꯕꯨꯛꯇ ꯂꯩꯔꯤꯕ ꯋꯥꯗꯣ ꯏꯃꯥꯁꯤꯗ ꯍꯥꯏꯗꯣꯛꯅꯤꯡꯗ꯭ꯔꯕꯁꯨ ꯑꯩꯉꯣꯟꯗ ꯍꯥꯏꯗꯣꯛꯐꯝ ꯊꯣꯛꯄꯅꯤ꯫ ꯅꯪ ꯑꯩ ꯑꯃꯠꯇ ꯅꯠꯇ꯭ꯔꯣ? ꯀꯩꯒꯤꯅꯣ ꯑꯩꯉꯣꯟꯗ ꯑꯔꯣꯠꯄ ꯊꯝꯃꯤꯕ? ꯅꯪꯒꯤꯗꯃꯛ ꯊꯋꯥꯏ ꯊꯥꯗꯣꯛꯄꯗ ꯄꯥꯝꯃꯨꯕ ꯂꯩꯇꯕ ꯑꯩꯅꯤ꯫ ꯁꯤ ꯅꯪꯅ ꯈꯪꯗ꯭ꯔꯤ ꯀꯩꯒꯤꯅꯣ? ꯅꯪ ꯋꯥ ꯉꯥꯡꯂꯔꯣꯏꯗ꯭ꯔꯣ? ꯀꯩꯒꯤꯅꯣ ꯂꯣꯟꯊꯣꯛꯇꯕ ꯑꯃꯒꯨꯝ ꯇꯨꯃꯤꯟ ꯂꯩꯁꯤꯜꯂꯤꯕ? ꯅꯔꯣꯜ ꯊꯣꯛꯇꯕ ꯃꯤꯔꯣ ꯅꯪ? ꯍꯦ, ꯅꯣꯡꯗꯥꯏꯔꯦꯝꯕ! ꯅꯣꯡꯗꯥꯏꯔꯦꯝꯕ, ꯋꯥ ꯉꯥꯡꯂꯛꯑꯣ꯫ ꯂꯣꯟꯊꯣꯛꯇꯕ ꯁꯥꯒꯅꯨ꯫ ꯋꯥ ꯉꯥꯡꯂꯛꯑꯣ ꯍꯥꯏꯕꯅꯦ꯫ ꯃꯔꯨꯞ ꯍꯥꯏꯕꯗꯣ ꯃꯁꯤꯅꯤ꯫ ꯃꯃꯥ ꯀꯨꯁꯨꯝ ꯑꯃꯗꯤ ꯏꯅꯥꯎꯕꯅ ꯃꯐꯝꯗ ꯍꯥꯏꯅꯤꯡꯕ ꯉꯥꯡꯅꯤꯡꯕ ꯀꯌꯥ ꯂꯩꯔꯕꯁꯨ, ꯉꯥꯡꯊꯣꯛꯄ ꯉꯝꯗ ꯂꯩꯈ꯭ꯔꯕꯁꯨ, ꯗꯌꯥꯜꯗꯤ ꯅꯣꯡꯗꯥꯏꯔꯦꯝꯕ ꯌꯥꯎꯗ ꯍꯤꯡꯕ ꯉꯝꯂꯣꯏꯗꯕꯅ ꯃꯔꯨꯞꯀꯤꯗꯃꯛ ꯂꯥꯎꯈꯤꯕꯅꯤ ꯃꯌꯥꯝ ꯃꯃꯥꯡꯗ꯫ ꯉꯁꯤ ꯃꯍꯥꯛꯅ ꯂꯩꯔꯤꯕ ꯀꯥ ꯑꯁꯦ ꯃꯍꯥꯛꯀꯤ ꯃꯅꯤꯡ ꯃꯈꯥ ꯇꯧꯅ ꯂꯩꯖꯕ ꯑꯆꯧꯕ ꯀꯥꯗꯨ ꯅꯠꯇꯦ꯫ ꯃꯐꯝ ꯑꯁꯤꯗ ꯃꯍꯥꯛꯅ ꯂꯩꯔꯛꯄ ꯅꯨꯃꯤꯠ ꯃꯁꯤꯡ ꯈꯨꯠꯁꯥ ꯊꯦꯛꯇꯨꯅ ꯑꯌꯨꯛ ꯈꯨꯗꯤꯡ ꯄꯥꯖꯕꯅꯤ꯫ ꯉꯁꯤꯒꯤ ꯊꯥꯅ ꯊꯥꯕꯨꯝ ꯇꯔꯨꯛ ꯃꯄꯨꯡ ꯐꯥꯔꯛꯀꯗꯧꯔꯦ꯫ ꯃꯍꯥꯛꯅ ꯂꯣꯟꯊꯣꯛꯇꯕ ꯑꯃꯒꯨꯝ ꯋꯥꯍꯩ ꯑꯃꯠꯇ ꯀꯥꯡꯊꯣꯛꯇꯕꯅ ꯃꯅꯥꯛꯇ ꯎꯅꯕ ꯀꯅꯥꯁꯨ ꯂꯥꯛꯈꯤꯗ꯭ꯔꯦ꯫ ꯗꯌꯥꯜ ꯑꯃꯗꯤ ꯏꯅꯥꯎꯕ ꯑꯅꯤꯅ ꯃꯍꯨꯠ ꯁꯤꯟ ꯁꯤꯟꯗꯨꯅ ꯇꯠꯇꯅ ꯂꯥꯛꯂꯝꯕꯅꯤ꯫ ꯑꯗꯨꯕꯨ ꯃꯍꯥꯛꯅ ꯍꯔꯥꯎꯅ ꯀꯧ ꯉꯥꯡꯗꯕꯗꯒꯤ ꯍꯦꯟꯗꯣꯛꯇꯨꯅ ꯃꯈꯣꯏꯅ ꯉꯥꯡꯕ ꯐꯥꯎꯕ ꯈꯨꯝꯈꯤꯗꯕꯅ ꯃꯥꯕꯨ ꯋꯥꯔꯧꯈ꯭ꯔꯕ꯭ꯔꯥ ꯈꯪꯗꯦ꯫ ꯃꯈꯣꯏꯅ ꯂꯥꯛꯈꯤꯗꯕ ꯃꯍꯥꯛ ꯀꯅꯥꯕꯨꯁꯨ ꯁꯥꯎꯔꯨꯗꯦ, ꯋꯥꯔꯧꯔꯨꯗꯦ꯫ ꯃꯤꯀꯨꯞꯁꯤꯗ ꯅꯤꯡꯁꯤꯡꯂꯛꯏ, ꯃꯍꯥꯛꯄꯨ ꯀꯣꯔꯠꯇ ꯍꯌꯦꯡ ꯄꯨꯊꯣꯛꯀꯅꯤ ꯍꯥꯏꯕ ꯅꯨꯃꯤꯠꯇ ꯃꯌꯣꯟꯅ ꯃꯅꯤꯕꯨ ꯃꯥꯒꯤ ꯅꯥꯛꯇ ꯄꯨꯁꯤꯜꯂꯛꯈꯤꯕꯗꯣ꯫ ꯃꯅꯤꯒꯤ ꯈꯨꯠꯌꯦꯠ ꯑꯣꯏꯔꯤꯕ ꯌꯥꯏꯐꯕꯒ ꯊꯣꯏꯍꯦꯟꯕꯒꯁꯨ ꯌꯥꯎꯔꯛꯈꯤ꯫ ꯃꯅꯤ ꯈꯛꯇꯅꯤ ꯃꯍꯥꯛꯀꯤ ꯃꯥꯡꯗ ꯐꯝꯈꯤꯕ, ꯑꯗꯨꯒ ꯑꯍꯨꯝꯗꯨꯅ ꯂꯦꯞꯇꯨꯅ ꯂꯩꯈꯤ꯫ ꯃꯈꯣꯏꯅ ꯃꯅꯥꯛꯇ ꯍꯦꯛ ꯆꯪꯂꯛꯈꯤꯕ ꯃꯤꯀꯨꯞꯇ ꯅꯣꯡꯗꯥꯏꯔꯦꯝꯕꯒꯤ ꯃꯤꯠ ꯑꯅꯤꯅ ꯌꯥꯏꯐꯕ ꯊꯣꯏꯍꯦꯟꯕꯕꯨ ꯌꯦꯡꯈꯤꯕꯅꯤ꯫ ꯌꯦꯡꯉꯛꯂꯤꯕ ꯃꯤꯠꯌꯦꯡ ꯑꯗꯣ ꯈꯪꯕꯅ ꯀꯔꯦꯝꯅꯅ ꯅꯣꯛꯂꯛꯏ꯫ ꯃꯈꯣꯏ ꯑꯅꯤꯕꯨ ꯎꯕꯗ ꯆꯣꯡꯁꯤꯜꯂꯒ ꯈꯨꯠ ꯊꯥꯔꯛꯂꯕꯗꯤ ꯃꯗꯨꯒꯤ ꯈꯨꯗꯣꯡꯆꯥꯕ ꯂꯧꯗꯨꯅ ꯅꯣꯡꯗꯥꯏꯔꯦꯝꯕꯕꯨ ꯍꯥꯠꯀꯦ ꯐꯥꯎꯕ ꯈꯟꯅꯕꯅꯤ ꯆꯪꯉꯛꯂꯤꯕ ꯃꯔꯤꯗꯣ꯫ ꯑꯗꯨꯕꯨ ꯏꯆꯟꯒꯤ ꯅꯨꯡꯁꯤ ꯋꯥꯍꯩ ꯑꯃꯗꯤ ꯃꯇꯧꯅ ꯄꯨꯝꯁꯨꯝ ꯁꯨꯝꯕꯤꯔꯒ ꯁꯧꯒꯠꯄ ꯐꯤꯡꯒꯠꯄ ꯍꯥꯏꯕ ꯄꯨꯝꯕ ꯂꯧꯊꯣꯛꯄꯤꯈ꯭ꯔꯕ ꯅꯨꯄꯥ ꯑꯁꯤꯒꯤ ꯃꯐꯝꯗꯗꯤ ꯌꯦꯛꯅꯕ ꯃꯈꯣꯏꯅ ꯄꯥꯝꯕ ꯃꯇꯧꯗꯒꯤ ꯑꯣꯟꯅ ꯇꯩꯅꯕ ꯃꯇꯧ ꯉꯥꯛꯇ ꯎꯔꯕꯗ ꯁꯥꯎꯅꯕ ꯈꯠꯅꯕ ꯍꯧꯕ ꯂꯥꯛꯂꯤꯕꯅꯤ꯫ ꯃꯅꯤꯅ ꯑꯋꯥꯕ ꯇꯥꯔꯕ ꯑꯃꯗꯤ ꯅꯨꯡꯉꯥꯏꯇꯅ ꯑꯋꯥ ꯑꯅꯥ ꯍꯪꯕꯒꯨꯝꯅ ꯋꯥ ꯍꯧꯗꯣꯔꯛꯏ꯫ ꯀꯔꯤ ꯀꯔꯝ ꯇꯧꯔꯦ? ꯀꯀꯥꯗꯤ ꯁꯥꯎꯔꯤꯅꯤ ꯍꯥꯏꯗꯨꯅ ꯂꯩꯊꯣꯛꯂꯨꯔꯦ꯫ ꯅꯪ ꯂꯥꯛꯇꯕꯒꯤ ꯁꯥꯎꯒꯠꯅꯈꯤꯕꯗꯣ ꯑꯁꯨꯝꯅ ꯋꯥꯐꯝꯗ ꯇꯥꯔꯦ ꯈꯪꯂꯝꯂꯕꯁꯨ ꯁꯥꯎꯒꯠꯅꯔꯝꯒꯗ꯭ꯔꯗꯣ? ꯑꯩꯅ ꯍꯥꯏꯈꯤꯗ꯭ꯔꯣ, ꯑꯇꯣꯞꯄ ꯅꯠꯇ꯭ꯔꯕꯅꯤ, ꯁꯦꯒ ꯃꯥꯏꯒ ꯇꯥꯟꯅꯔꯒ ꯍꯤꯡꯃꯤꯟꯅꯁꯤ ꯍꯥꯏꯗꯅ꯫ ꯀꯩꯁꯨ ꯈꯜꯂꯨꯅꯨꯗ, ꯅꯨꯄꯥ ꯃꯆꯥꯅꯤ, ꯀꯩꯗꯧꯔꯦ? ꯇꯧꯔꯨꯔꯗꯤ ꯇꯧꯔꯨꯔꯦ, ꯁꯦꯡꯅ ꯍꯥꯏꯕ ꯉꯝꯂꯤꯕꯗꯣ ꯀꯀꯥꯗꯤ ꯊꯥꯒꯠꯂꯤꯕꯅꯤ꯫ ꯅꯨꯄꯥ ꯍꯥꯏꯕꯗꯣ ꯃꯗꯨꯅꯤ꯫ ꯑꯗꯣ ꯀꯔꯤꯗꯤ ꯎꯄꯥꯏ ꯂꯩ? ꯍꯥ, ꯀꯩꯁꯨꯝ ꯁꯪꯗꯅ ꯄꯨꯟꯁꯤꯗꯣ ꯂꯦꯜꯂꯨꯔꯣꯅꯦ꯫ ꯑꯔꯣꯏꯕꯗ ꯀꯔꯦꯝꯅꯔꯛꯂꯤꯕꯗꯨꯗ ꯅꯣꯡꯗꯥꯏꯔꯦꯝꯕ ꯀꯩꯁꯨ ꯍꯥꯏꯗ ꯌꯦꯡꯕꯗꯃꯛ ꯌꯦꯡꯂꯤ꯫ ꯑꯗꯨꯕꯨ ꯃꯈꯣꯏ ꯃꯁꯦꯜ ꯑꯣꯟꯁꯤꯟꯅꯗꯨꯅ ꯅꯣꯛꯂꯤ꯫ ꯃꯥꯅ ꯀꯩꯁꯨ ꯑꯍꯣꯡꯕ ꯂꯩꯇ꯭ꯔꯕꯗ ꯃꯅꯤ ꯅꯣꯛꯄ ꯍꯟꯖꯤꯜꯂꯒ ꯌꯥꯝ ꯍꯛꯆꯤꯟꯕ ꯃꯇꯧ ꯂꯣꯏꯅꯅ ꯍꯥꯏꯔꯛꯏ꯫ ꯅꯪꯅ ꯃꯐꯝꯗꯨꯗ ꯂꯩꯈ꯭ꯔꯤꯉꯩꯗ ꯌꯥꯝ ꯂꯨꯕ, ꯈꯪꯖꯤꯟꯕꯗ ꯀꯥꯟꯅꯕ, ꯄꯨꯛꯅꯤꯡ ꯂꯧꯁꯤꯡ ꯑꯣꯏꯒꯗꯕ ꯋꯥꯍꯩ ꯑꯃ ꯍꯥꯏꯍꯧꯒꯦꯅꯅꯦ ꯀꯀꯥ ꯂꯥꯛꯂꯤꯕꯅꯤ꯫ ꯃꯁꯤ ꯈꯪꯍꯧꯗ꯭ꯔꯕꯗꯤ ꯅꯈꯣꯏ ꯍꯟꯗꯛ ꯃꯄꯣꯛꯁꯤꯃꯒꯤ ꯄꯥꯞ ꯆꯦꯟꯕ ꯑꯣꯏꯒꯗꯧꯔꯤꯕꯅꯤ꯫ ꯌꯦꯡꯉꯣꯏ, ꯅꯪꯒꯤ ꯅꯄꯥꯗꯨ ꯁꯤꯈꯤꯗꯅ ꯉꯥꯔꯤꯌꯥꯟ ꯆꯤꯡꯈꯣꯡꯗ ꯂꯝꯁꯤ ꯁꯤꯔꯝꯕꯗꯣ, ꯑꯗꯨꯒꯤ ꯃꯇꯥꯡꯅꯤ꯫ ꯊꯤꯔꯦ ꯋꯥꯍꯩꯗꯣ, ꯍꯥꯏꯅꯤꯡꯉꯥꯏ ꯂꯩꯇꯦ꯫ ꯃꯆꯥ ꯑꯃꯒꯤ ꯃꯥꯡꯗ ꯃꯄꯥꯕꯨ ꯂꯝꯁꯤ ꯁꯤꯕ ꯍꯥꯏꯅ ꯐꯥꯎꯕ ꯍꯥꯏꯔꯦ꯫ ꯃꯁꯤ ꯈꯛꯇ ꯅꯠꯇꯦ, ꯃꯈꯥ ꯇꯥꯔꯤ ꯃꯅꯤꯗꯣ꯫ ꯃꯍꯥꯛꯇꯣ ꯑꯇꯩ ꯀꯅꯥꯝꯇꯅ ꯍꯥꯠꯄ ꯅꯠꯇꯦꯅꯦꯍꯦ꯫ ꯅꯃꯥꯡꯗ ꯐꯝꯂꯤꯕ ꯑꯩꯅ ꯍꯥꯠꯄꯅꯤ꯫ ꯌꯦꯡꯉꯨ ꯃꯨꯟꯅ, ꯀꯥꯎꯗꯅꯕ ꯈꯪꯖꯤꯜꯂꯨ꯫ ꯅꯪꯅ ꯃꯐꯝꯗꯨꯗꯩ ꯊꯣꯔꯛꯄ ꯃꯇꯝꯗꯗꯤ ꯅꯈ꯭ꯋꯥꯡ ꯀꯣꯜꯂꯅꯤꯅꯦ꯫ ꯑꯩꯁꯨ ꯁꯤꯔꯝꯕ ꯌꯥꯏ꯫ ꯅꯄꯥꯅ ꯍꯥꯠꯈꯤꯕꯗꯨ ꯑꯩꯅꯅꯤ ꯇꯥꯛꯂꯝꯗ ꯁꯤꯕ ꯅꯨꯡꯉꯥꯏꯇꯦ꯫ ꯑꯩꯁꯨ ꯑꯗꯨꯒꯤ ꯇꯥꯛꯊꯣꯛꯀꯦꯗꯅ ꯂꯥꯛꯂꯤꯕꯅꯤ꯫ ꯙꯔꯃ ꯂꯩꯇ꯭ꯔꯣ ꯅꯪ ꯀꯀꯥꯗꯤ? ꯁꯥꯊꯤꯅ ꯙꯔꯃ ꯂꯩꯕꯖꯥꯠꯅꯤ꯫ ꯅꯣꯏꯅ ꯈꯪꯗꯕꯒꯤꯅꯤꯅꯦ꯫ ꯑꯩ ꯅꯠꯇꯕ ꯑꯇꯣꯞꯄ ꯀꯅꯥ ꯑꯃ ꯑꯣꯏꯔꯗꯤ ꯁꯨꯃꯥꯏꯅ ꯍꯥꯏꯗꯣꯛꯄ ꯂꯥꯛꯀꯗ꯭ꯔꯣ? ꯂꯥꯛꯑꯣꯏ, ꯅꯠꯇ꯭ꯔꯅꯦ? ꯁꯨꯃꯥꯏꯅ ꯇꯧꯕꯅꯤ꯫ ꯄꯨꯝꯅꯃꯛꯁꯤꯒꯤ ꯍꯧꯔꯛꯐꯝ ꯅꯪꯒꯤ ꯅꯃꯥ ꯁꯤꯖ ꯀꯨꯁꯨꯝ ꯃꯍꯥꯛꯀꯤꯅꯤꯗꯣ꯫ ꯂꯩꯁꯥꯔꯤꯉꯩꯗꯗꯤ ꯊꯦꯡꯅꯍꯧꯗ꯭ꯔꯦ꯫ ꯃꯧ ꯑꯣꯏꯔꯀꯥꯟꯗ ꯍꯦꯛ ꯊꯦꯡꯅꯔꯦꯗ꯫ ꯃꯥꯒꯤ ꯐꯖꯕꯗ ꯑꯩꯁꯦ ꯉꯥꯎꯈꯤꯕꯅꯤ꯫ ꯃꯇꯝꯗꯨ ꯑꯩꯁꯨ ꯅꯨꯄꯤ ꯊꯤꯔꯦ꯫ ꯑꯗꯨꯕꯨ ꯅꯃꯥꯗꯕꯨꯅꯤ ꯑꯩꯅ ꯈꯟꯖꯈꯤꯕ꯫ ꯃꯥꯗꯕꯨ ꯑꯩꯒꯤ ꯑꯣꯏꯔꯗꯤ ꯈꯟꯅ ꯅꯄꯥꯕꯨꯡꯗꯣ ꯆꯥꯛ ꯆꯥꯅꯕ ꯑꯃꯗ ꯃꯥꯅ ꯆꯥꯅꯕ ꯃꯊꯦꯜꯗ ꯄꯣꯠꯌꯥꯟ ꯌꯥꯟꯁꯤꯜꯂꯕ ꯃꯇꯨꯡ ꯅꯃꯥꯗꯣ ꯁꯤꯟꯅꯧ ꯍꯥꯏꯕꯅꯤ꯫ ꯌꯥꯗꯦ꯫ ꯌꯥꯗꯕꯗꯩ ꯐꯨꯕ ꯌꯥꯕ ꯐꯨꯔꯒ ꯉꯥꯔꯤꯌꯥꯟ ꯆꯤꯡꯈꯣꯡꯗ ꯂꯪꯊꯣꯛꯂꯝꯕꯅꯤ ꯍꯥꯠꯇꯣꯛꯑꯒ꯫ ꯅꯨꯄꯥ ꯁꯤꯔꯗꯤ ꯃꯁꯛꯀ ꯐꯖꯔꯦ, ꯅꯨꯄꯥꯒꯤ ꯑꯋꯥꯠꯄꯗꯣ ꯑꯩꯅ ꯃꯦꯟꯁꯤꯟꯒꯦꯅ ꯈꯜꯂꯨꯕ꯫ ꯌꯥꯗꯦꯅꯦ ꯅꯃꯥꯁꯦ꯫ ꯑꯗꯨ ꯌꯥꯗꯕꯩꯅꯤꯅꯦ ꯉꯁꯤ ꯅꯈꯣꯏꯁꯨ ꯑꯃꯨꯛ ꯍꯟꯅ ꯑꯋꯥꯐꯝꯗ ꯇꯥꯔꯤꯕꯁꯦ꯫ ꯑꯩꯗꯤ ꯅꯪꯁꯦ ꯍꯥꯠꯀꯦ ꯈꯟꯕꯅꯤ꯫ ꯅꯔꯥꯏꯕꯛ ꯐꯕꯅ ꯁꯤꯍꯧꯗ꯭ꯔꯦ꯫ ꯑꯗꯨꯕꯨ ꯅꯪꯁꯨ ꯁꯣꯏꯗꯅ ꯃꯐꯝꯗꯨꯗꯩ ꯊꯣꯔꯛꯇ꯭ꯔꯤꯉꯩ ꯍꯥꯠꯀꯅꯤ꯫ ꯑꯗꯨꯅ ꯌꯥꯝ ꯆꯦꯛꯁꯤꯟꯅ ꯂꯩꯌꯨ ꯍꯥꯏꯒꯦꯅ ꯂꯥꯛꯄꯅꯤꯗ꯫" ꯋꯥꯍꯩꯒ ꯏꯔꯣꯏꯅꯅ ꯑꯔꯣꯏꯕ ꯑꯣꯏꯅ ꯃꯅꯤꯅ ꯅꯣꯡꯗꯥꯏꯔꯝꯕꯒꯤ ꯊꯃꯣꯏ ꯆꯥꯛꯂꯁꯅꯨ ꯃꯇꯥꯒꯨꯝ ꯍꯥꯏꯒꯦ ꯌꯥꯎꯅ ꯍꯥꯏꯔꯛꯈꯤꯕ ꯋꯥꯍꯩꯗꯣ ꯅꯤꯡꯁꯤꯡꯂꯛꯏ꯫ "ꯅꯪ ꯅꯨꯡꯉꯥꯏꯅ ꯃꯐꯝꯗꯨꯗ ꯂꯩꯌꯨ꯫ ꯑꯍꯜ ꯑꯣꯏꯁꯤꯜꯂꯛꯂꯕꯁꯨ ꯑꯩꯗꯤ ꯅꯃꯥꯕꯨ ꯄꯥꯝꯕ ꯍꯟꯗ꯭ꯔꯤ, ꯍꯟꯒꯗꯧꯕꯁꯨ ꯃꯥꯟꯗꯦ꯫ ꯇꯥꯟꯖꯥ ꯐꯪꯂꯕꯗꯤ ꯀꯀꯥ ꯀꯧꯔꯝꯕꯗꯩ ꯅꯄꯥ ꯑꯇꯣꯝꯕ ꯑꯣꯏꯔꯛꯄꯁꯨ ꯌꯥꯏ꯫ ꯍꯥ? ꯅꯪꯅ ꯊꯣꯔꯛꯄꯗ ꯅꯃꯥꯗꯣ ꯑꯩꯒꯤ ꯅꯥꯛꯇ ꯊꯝꯃꯝꯃꯒꯦꯀꯣ꯫" ꯃꯈꯨꯠ ꯑꯅꯤꯃꯛ ꯈꯨꯇꯨꯝ ꯇꯥꯁꯤꯜꯂꯤ, ꯃꯤꯠ ꯆꯦꯠꯅ ꯎꯏꯁꯤꯜꯂꯒ ꯃꯄꯨꯛꯅꯤꯡꯗ ꯏꯆꯟꯕꯨ ꯁꯣꯜꯂꯛꯏ꯫ "ꯅꯪ ꯍꯧꯖꯤꯛ ꯐꯥꯎꯕ ꯀꯔꯤꯒꯤ ꯑꯩꯒꯤ ꯅꯥꯛꯇ ꯂꯥꯛꯇ꯭ꯔꯤꯕꯅꯣ? ꯀꯌꯥꯝ ꯀꯨꯏꯅ ꯑꯩꯕꯨ ꯂꯣꯟꯊꯣꯛꯇꯕ ꯑꯃꯒꯨꯝ ꯊꯝꯈꯤꯒꯗꯧꯔꯤꯕꯅꯣ? ꯅꯪꯕꯨ ꯉꯥꯏꯕꯗ ꯑꯩ ꯋꯥꯔꯦ꯫ ꯏꯅꯥꯛꯇ ꯂꯥꯛꯂꯣ꯫ꯒꯕ ꯊꯋꯥꯏ ꯍꯛꯆꯥꯡ ꯌꯥꯎꯅ ꯏꯆꯟꯕꯨ ꯁꯣꯜꯂꯛꯄꯅꯔꯥ, ꯅꯠꯇ꯭ꯔꯒꯅ ꯊꯃꯣꯏ ꯑꯅꯤꯒꯤ ꯃꯔꯛꯇ ꯀꯔꯝꯕ ꯑꯆꯦꯠꯄ ꯃꯔꯤꯕꯨ ꯂꯩꯕꯅꯅꯣ? ꯅꯣꯡꯗꯥꯏꯔꯦꯝꯕ ꯃꯥꯅ ꯁꯣꯜꯂꯤꯕꯗꯣ ꯇꯥꯕꯒꯨꯝꯅ, ꯃꯅꯥꯛꯇ ꯂꯥꯛꯂꯒꯦ ꯍꯥꯏꯕꯒꯤ ꯃꯇꯥꯒꯨꯝꯅ, ꯑꯁꯤꯕꯒꯨꯝ ꯑꯁꯨꯛ ꯀꯨꯏꯅ ꯂꯩꯔꯛꯄ ꯅꯨꯄꯤ ꯃꯆꯥꯗꯨꯒꯤ ꯈꯨꯠꯁꯥ ꯑꯃ ꯂꯦꯡꯂꯛꯏ꯫ ꯑꯃꯨꯔꯛ ꯑꯍꯥꯟꯕ ꯑꯣꯏꯅ ꯈꯨꯠꯁꯥ ꯂꯦꯡꯂꯛꯄ ꯃꯤꯀꯨꯞꯇ ꯏꯆꯟꯕꯨ ꯁꯪꯂꯝꯕ ꯃꯤꯠꯈꯨꯗꯣ ꯋꯥ ꯉꯥꯡꯂꯝꯕꯗꯩ ꯆꯞ ꯂꯦꯞꯄꯅꯤ꯫ ꯃꯥꯒ ꯂꯣꯏꯅꯅ ꯏꯆꯟꯕꯨ ꯁꯪꯕ ꯌꯥꯎꯔꯤꯕ ꯅꯨꯡꯁꯤꯅ ꯃꯤꯠꯈꯨꯗ ꯉꯛꯅ ꯌꯦꯡꯂꯒ, "ꯀꯩꯅꯣ?" ꯈꯨꯝꯂꯨꯕ ꯇꯧꯗ ꯃꯤꯠꯈꯨꯗꯣ ꯏꯆꯟꯒꯤ ꯈꯨꯠꯇ ꯑꯃꯨꯛꯁꯨ ꯌꯦꯡꯂꯨꯕꯅꯤ꯫ ꯍꯟꯗꯛꯃꯨꯛꯇꯤ ꯇꯁꯦꯡꯅ ꯎꯍꯧꯔꯦ꯫ ꯏꯆꯟꯒꯤ ꯈꯨꯠꯁꯥꯁꯤꯡ ꯂꯦꯡꯂꯛꯂꯤꯕꯗꯣ ꯅꯨꯡꯁꯤꯅꯁꯨ ꯎꯔꯦ꯫ ꯑꯅꯤꯗꯣ ꯑꯃꯅ ꯑꯃꯗ ꯐꯠ ꯌꯦꯡꯅꯩ꯫ ꯑꯗꯨꯒ ꯏꯆꯟꯒꯤ ꯅꯥꯛꯇ ꯆꯪꯁꯤꯜꯂꯤ꯫ ꯍꯔꯥꯎꯃꯟꯈꯤꯗꯨꯅ ꯀꯞꯅꯣꯛ ꯇꯧꯗꯨꯅ ꯏꯆꯟꯕꯨ ꯌꯦꯡꯂꯤ꯫ ꯏꯆꯟꯁꯨ ꯃꯤꯠ ꯄꯥꯡꯊꯣꯛ ꯄꯥꯗ꯭ꯔꯤꯉꯩ ꯃꯆꯤꯟꯗ ꯋꯥꯍꯩ ꯑꯃꯈꯛ ꯁꯣꯜꯂꯛꯏ꯫ ꯋꯥꯍꯩꯗꯣ ꯃꯍꯥꯛꯀꯤ ꯑꯄꯣꯛꯄꯤ ꯃꯃꯥ ꯑꯍꯤꯡꯕꯤ ꯅꯠꯇꯦ, ꯑꯃꯠꯇ ꯉꯥꯏꯔꯕ ꯃꯕꯨꯡ ꯃꯅꯝꯃ ꯅꯠꯇꯦ, ꯅꯨꯡꯁꯤꯅ ꯇꯤꯅ ꯂꯣꯏꯅꯕ ꯃꯔꯨꯞꯁꯤꯡꯗꯨ ꯅꯠꯇꯦ꯫ ꯃꯍꯥꯛꯅ ꯃꯇꯝ ꯆꯨꯞꯄꯗ ꯈꯠꯅ ꯂꯥꯎꯅꯗꯨꯅꯇ ꯂꯩꯔꯤꯕ, ꯃꯍꯥꯛꯄꯨ ꯅꯨꯡꯁꯤ ꯍꯥꯏꯅ ꯑꯉꯥꯡ ꯃꯆꯥꯒꯨꯝꯅ ꯃꯤꯅ ꯇꯧꯅꯗꯕ ꯅꯤꯡꯉꯥꯏ ꯇꯧꯔꯤꯕ ꯅꯣꯡꯗꯥꯏꯔꯦꯝꯕꯕꯨꯅꯤ꯫ ꯏꯆꯟꯅ ꯁꯣꯜꯂꯤꯕ ꯋꯥꯍꯩꯗꯣ ꯇꯥꯕꯗ ꯌꯦꯡꯂꯤꯕ ꯑꯅꯤꯗꯣ ꯀꯩꯁꯨ ꯉꯛꯇꯦ, ꯉꯛꯐꯝꯁꯨ ꯊꯣꯛꯇꯦ꯫ "ꯌꯥꯝꯕꯨꯡ꯫" ꯃꯁꯥ ꯈꯪꯖꯔꯝꯗꯦ ꯃꯍꯥꯛꯅ ꯅꯣꯡꯗꯥꯏꯔꯦꯝꯕꯕꯨ ꯁꯣꯟꯈꯤꯕꯗꯣ꯫ ꯃꯤꯠ ꯄꯥꯡꯊꯣꯛꯂꯛꯄꯗ ꯃꯤꯠꯃꯥꯡꯗ ꯅꯨꯡꯁꯤꯒ ꯃꯤꯠꯈꯨꯒ ꯂꯦꯞꯂꯝꯕꯗꯣ ꯎꯕꯗ ꯑꯍꯥꯟꯕ ꯃꯁꯛ ꯈꯪꯗꯕꯒꯨꯝꯅ ꯇꯧꯔꯝꯕꯗꯩ ꯈꯖꯥꯏ ꯑꯅꯤꯗꯣ ꯃꯃꯣꯟ ꯇꯧꯔꯛꯏ꯫ ꯃꯈꯣꯏ ꯑꯅꯤꯕꯨ ꯁꯛꯈꯪꯗꯕ꯭ꯔꯥ ꯍꯥꯏꯅ ꯃꯤꯄꯥꯏꯕ ꯄꯣꯛꯂꯨꯕ ꯍꯧꯔꯨꯕ ꯑꯅꯤꯗꯨꯁꯨ ꯏꯆꯟꯅ ꯅꯣꯛꯂꯛꯂꯕꯗ ꯅꯣꯛꯂꯛꯏ꯫ ꯅꯨꯡꯁꯤꯒꯤ ꯈꯨꯕꯥꯛ ꯅꯥꯝꯃ ꯐꯠ ꯊꯥꯡꯒꯠꯂꯤ꯫ ꯊꯥꯡꯒꯠꯂꯤꯕ ꯅꯨꯡꯁꯤꯒꯤ ꯈꯨꯕꯥꯛꯇꯨꯗ ꯃꯤꯠꯈꯨꯒꯤ ꯈꯨꯕꯥꯛꯅ ꯁꯦꯠ ꯊꯥꯏ꯫ ꯃꯈꯣꯏ ꯑꯅꯤꯒꯤ ꯍꯔꯥꯎꯕ ꯐꯣꯡꯗꯣꯛꯂꯤꯕꯅꯤ꯫ ꯏꯆꯟꯅ ꯋꯥꯈꯜ ꯇꯥꯔꯛꯂꯕꯗ ꯏꯃꯨꯡ ꯄꯨꯝꯕ ꯍꯔꯥꯎꯕꯒꯤ ꯄꯟꯈꯩ ꯂꯩꯈꯤꯗ꯭ꯔꯦ꯫ ꯑꯗꯨꯛ ꯀꯨꯏꯅ ꯊꯥ 6 ꯋꯥꯈꯜ ꯇꯥꯗ ꯂꯩꯔꯛꯈꯤꯕꯗ ꯋꯥꯈꯤꯕ ꯑꯋꯥꯕꯗꯣ ꯀꯥꯎꯈꯤꯕꯒꯨꯝ ꯏꯔꯥꯡ ꯂꯥꯡꯉꯤ꯫ ꯅꯨꯄꯤ ꯃꯆꯥ ꯑꯁꯤꯕꯨ ꯋꯥꯈꯜ ꯇꯥꯔꯛꯂꯦ ꯇꯥꯕꯗ ꯃꯥꯏꯀꯩ ꯑꯃꯗꯅ ꯑꯋꯥꯕꯒꯤ ꯃꯁꯛꯅꯤ, ꯑꯗꯨꯒ ꯃꯥꯏꯀꯩ ꯑꯃꯗꯅ ꯍꯔꯥꯎꯕꯒꯤ ꯃꯁꯛꯅꯤ꯫ ꯑꯆꯨꯝꯕ ꯑꯁꯦꯡꯕ ꯈꯔꯗꯤ ꯈꯪꯕ ꯉꯝꯂꯒꯅꯤ ꯍꯥꯏꯕꯒꯤ ꯈꯧꯔꯥꯡꯕꯅ ꯌꯣꯝꯂꯤꯕ ꯃꯤꯑꯣꯏꯁꯤꯡꯒꯤ ꯊꯥꯖꯕꯁꯨ ꯍꯦꯟꯒꯠꯂꯤ꯫ ꯏꯆꯟꯒꯤ ꯅꯥꯛꯇ ꯏꯃꯨꯡꯒꯤ ꯃꯤꯑꯣꯏ ꯄꯨꯝꯕ ꯂꯩꯔꯤ꯫ ꯍꯔꯥꯎꯕꯒꯤ ꯈꯣꯟꯖꯦꯜꯇꯅ ꯄꯤꯛ ꯊꯜꯂꯤ ꯃꯐꯝꯗꯣ꯫ ꯑꯍꯤꯡꯕꯤꯅ ꯃꯆꯥꯒꯤ ꯄꯣꯠ ꯆꯩ ꯂꯣꯏꯁꯤꯜꯂꯤ, ꯃꯌꯨꯝ ꯍꯟꯅꯕꯒꯤ ꯃꯑꯣꯡꯅꯤ꯫ ꯃꯥꯂꯦꯝꯁꯨ ꯃꯅꯦꯝꯒꯤ ꯃꯇꯥꯡꯗ ꯃꯇꯦꯡ ꯄꯥꯡꯂꯤ꯫ ꯄꯥꯔꯤꯅ ꯃꯆꯜꯗ ꯍꯪꯉꯤ, "ꯏꯕꯦꯝꯃ, ꯀꯔꯤ ꯆꯥꯅꯤꯡꯉꯤ? ꯑꯄꯥꯝꯕ ꯑꯍꯥꯎꯕ ꯑꯃ ꯍꯥꯏꯌꯨ, ꯇꯥꯃꯣꯆꯧꯅ ꯄꯤꯖꯗꯧꯔꯤꯕꯅꯤ꯫" ꯃꯤꯠꯈꯨꯅ, "ꯑꯩꯗꯤ ꯄꯤꯖꯔꯣꯏꯗ꯭ꯔꯣ ꯇꯥꯃꯣꯆꯧ?" "ꯄꯤꯖꯅꯤ, ꯄꯤꯖꯅꯤ, ꯀꯩꯗꯧ ꯄꯤꯖꯗꯅꯤ? ꯅꯣꯏꯅ ꯁꯦꯜ ꯃꯌꯥꯝ ꯃꯌꯥꯝ ꯊꯣꯛꯄ, ꯑꯗꯨꯒ ꯑꯩꯅ ꯁꯦꯜ ꯑꯃꯠꯇ ꯊꯣꯛꯇ꯭ꯔꯕ꯫ ꯑꯗꯨ ꯑꯣꯏꯔꯁꯨ ꯄꯤꯖꯅꯤ꯫ ꯆꯥꯅꯤꯡꯕꯗ ꯍꯥꯏꯌꯨ, ꯑꯁꯨꯛ ꯅꯨꯡꯉꯥꯏꯕ ꯃꯤꯀꯨꯞꯁꯤꯕꯨ꯫ ꯁꯤꯗꯒꯤ ꯍꯦꯟꯅ ꯅꯨꯡꯉꯥꯏꯕ ꯃꯤꯀꯨꯞ ꯑꯃꯨꯛ ꯍꯜꯂꯛꯂꯔꯣꯏ꯫ ꯃꯅꯝꯃ, ꯅꯪ ꯂꯣꯏꯗꯧ ꯀꯌꯥꯝ ꯋꯥꯠꯂꯤ?" "ꯀꯩꯗꯧꯔꯒꯦ?" "ꯃꯗꯨ ꯊꯅꯝꯃꯨ, ꯏꯕꯥꯅꯤ ꯊꯕꯛ ꯆꯠꯂꯨꯁꯤ ꯂꯥꯎ꯫" "ꯀꯔꯤ ꯊꯕꯛꯅꯣ? ꯑꯉꯥꯡꯁꯦ ꯅꯤꯡꯊꯤꯅ ꯑꯃꯨꯛꯇ ꯌꯨꯝꯗ ꯄꯨꯊꯈꯤꯁꯦ꯫" "ꯄꯨꯊꯅꯤ, ꯄꯨꯊꯅꯤ, ꯅꯪꯅꯕ ꯂꯥꯛꯀꯗꯧꯔꯤꯕꯅꯤ, ꯍꯧꯒꯠꯂꯣ꯫" "ꯍꯩꯃꯥ, ꯑꯝꯇ ꯉꯥꯏ!" ꯄꯥꯔꯤꯅ ꯃꯥꯂꯦꯝꯕꯨ ꯃꯈꯨꯠ ꯄꯥꯏꯔꯒ ꯆꯤꯡꯂꯒ ꯄꯨꯊꯣꯛꯈꯤ꯫ ꯑꯍꯤꯡꯕꯤꯅ, "ꯀꯔꯤꯅꯣ ꯃꯁꯤꯕꯨ ꯏꯉꯥꯎ ꯍꯦꯛ ꯉꯥꯎꯔꯤꯁꯤꯕꯣ?" ꯃꯤꯠꯈꯨꯅ, "ꯉꯥꯎꯁꯤꯟꯅꯕ ꯅꯠꯇꯦ, ꯍꯔꯥꯎꯔꯤꯅꯤꯅꯦ, ꯃꯆꯜ ꯅꯨꯄꯤ ꯀꯣꯃꯥꯗꯩ ꯍꯜꯂꯛꯄꯩ꯫" ꯅꯨꯡꯁꯤꯅ, "ꯀꯣꯃꯥꯒ ꯔꯤꯂꯦꯁꯟꯁꯤꯞ ꯂꯩꯕꯗꯣ ꯀꯝꯗꯧꯏ, ꯅꯨꯡꯉꯥꯏꯕ꯭ꯔꯣ? ꯗꯥꯏꯚꯣꯔꯁ ꯇꯧꯕꯁꯤꯒ ꯀꯔꯝꯕꯅ ꯍꯦꯟꯅ ꯅꯨꯡꯉꯥꯏ? ꯍꯥꯏꯌꯨ, ꯍꯥꯏꯌꯨ, ꯇꯥꯁꯤ꯫" ꯏꯆꯟ ꯅꯣꯛꯂꯛꯏ ꯑꯅꯤꯗꯨꯒꯤ ꯋꯥꯍꯩꯗ꯫ ꯃꯤꯠꯈꯨꯅ, "ꯀꯣꯃꯥ ꯀꯥꯏꯅꯕ ꯈꯥꯏꯅꯔꯕꯅꯤꯅ ꯀꯅꯥꯒꯤ ꯑꯃꯨꯛ ꯃꯔꯤ ꯊꯝꯒꯗꯧꯔꯤꯕꯅꯣ ꯈꯪꯅꯤꯡꯈ꯭ꯔꯦꯗ꯫" ꯅꯨꯡꯁꯤꯅ, "ꯑꯩꯅ ꯆꯤꯡꯅꯕ ꯃꯤꯁꯛ ꯑꯃꯗꯤ ꯂꯩ, ꯍꯥꯏꯗꯣꯛꯑꯣꯏ꯫" ꯑꯌꯤꯡꯕꯤꯅ, "ꯍꯥꯏ, ꯅꯈꯣꯏꯕꯨ ꯋꯥꯊꯤ ꯋꯥꯁꯣꯏ ꯉꯥꯡ ꯂꯩꯔꯅꯨ꯫ ꯊꯪꯅꯕꯗ ꯂꯩꯕ ꯅꯗꯣꯝꯆꯥꯍꯣꯏꯒ ꯑꯃꯨꯛꯇ ꯎꯅꯔꯝꯒꯦ, ꯆꯠꯂꯒꯦ ꯍꯥꯏꯔꯝꯈꯤꯒꯦ꯫" ꯃꯈꯣꯏ ꯑꯍꯨꯝꯇ ꯉꯥꯏꯍꯧꯔꯕꯗ ꯃꯅꯤꯡ ꯇꯝꯍꯧꯔꯤ꯫ ꯉꯥꯡꯅꯤꯡꯕ, ꯍꯥꯏꯅꯤꯡꯕ ꯑꯄꯟꯕ ꯑꯝꯇ ꯂꯩꯇ꯭ꯔꯦ꯫ ꯃꯤꯈꯨꯅ, "ꯂꯨꯍꯣꯡꯊꯣꯛꯑꯣꯗꯅ ꯅꯪ꯫" ꯅꯨꯡꯁꯤꯅ, "ꯍꯣꯡꯗꯣꯛꯈ꯭ꯔꯗꯧꯅꯤ, ꯀꯨꯏꯅ ꯊꯝꯕ ꯌꯥꯗꯦ, ꯑꯩꯈꯣꯏꯅ ꯁꯦꯟꯅꯕ ꯉꯝꯂꯣꯏꯗꯧꯔꯤ꯫" ꯏꯆꯟꯅ, "ꯃꯔꯤ ꯂꯩꯅꯗꯕ ꯉꯥꯛꯇ ꯉꯥꯡꯂꯤꯗꯣ ꯀꯩꯒꯤꯅꯣ?" ꯃꯤꯠꯈꯨꯅ, "ꯁꯨꯝ꯫" ꯅꯨꯡꯁꯤꯅ, "ꯅꯪ ꯑꯃꯨꯛ ꯍꯟꯅ ꯀꯥꯔꯟ ꯉꯥꯡꯂꯛꯀꯅꯨꯀꯣ꯫" ꯃꯤꯠꯈꯨꯅ, "ꯉꯥꯡꯉꯔꯣꯏꯗ, ꯉꯥꯡꯉꯔꯣꯏ, ꯏꯇꯨ ꯂꯩꯖꯔꯦ꯫ ꯅꯥꯝꯃꯗ ꯈꯨꯕꯥꯛ ꯈꯨꯕ ꯃꯈꯣꯜ ꯊꯣꯛꯇꯦ, ꯑꯩꯁꯨ ꯋꯥꯈꯜ ꯇꯥꯖꯔꯦ꯫" ꯏꯆꯟꯅ, "ꯌꯥꯝ ꯒ꯭ꯌꯥꯟ ꯇꯥꯔꯝꯃꯤ, ꯑꯉꯥꯡꯁꯤ ꯀꯃꯥꯏꯅ ꯇꯧꯔꯤꯅꯣ?" ꯅꯣꯛꯂꯕꯁꯨ ꯃꯄꯨꯛꯅꯤꯡ ꯈꯣꯏꯗꯥꯅ ꯅꯣꯛꯇ꯭ꯔꯦ꯫ ꯅꯝꯐꯨꯗ ꯅꯣꯛꯄꯗꯃꯛ ꯑꯇꯥ ꯑꯐꯣꯡꯅꯩ꯫ ꯂꯩꯇꯥꯗꯕ ꯄꯦꯟꯗꯕ ꯑꯃꯒꯤ ꯃꯃꯤ ꯃꯌꯦꯛ ꯁꯦꯡꯅ ꯇꯥꯔꯤ꯫ ꯅꯣꯛꯂꯨꯔꯒ ꯍꯟꯊꯔꯛꯄꯗ ꯅꯣꯡꯗꯥꯏꯔꯦꯝꯕꯅ ꯅꯝꯗꯅ ꯁꯤꯖꯤꯟꯈꯤꯕ ꯈꯨꯗꯣꯞꯇ ꯑꯃꯨꯛ ꯅꯤꯡꯁꯤꯡꯂꯛꯏ꯫ ꯑꯍꯥꯡꯕ ꯈꯨꯠꯁꯥꯗ ꯌꯦꯡꯂꯤꯉꯩ ꯑꯅꯤꯗꯣ ꯀꯔꯤ ꯉꯥꯡꯅꯈ꯭ꯔꯕꯅꯣ ꯈꯪꯍꯧꯗ꯭ꯔꯦ꯫ ꯃꯤꯠꯈꯨꯅ, "ꯀꯩ ꯈꯜꯂꯤꯅꯣ ꯃꯤꯅ ꯍꯪꯕ ꯉꯥꯡꯕ ꯈꯨꯝꯗ꯭ꯔꯤꯗꯣ?" ꯏꯆꯟ ꯏꯈꯪ ꯈꯪꯅ, "ꯍꯥ, ꯀꯩ ꯍꯪꯈ꯭ꯔꯒꯦ?" ꯅꯨꯡꯁꯤꯗꯣ ꯃꯤꯠ ꯑꯣꯟꯈꯠꯂꯤ꯫ "ꯀꯣꯛ ꯅꯥꯟꯊꯣꯛꯈ꯭ꯔꯕ ꯏꯕꯦꯝꯃ?" "ꯑꯗꯨꯏ ꯅꯠꯇꯦ, ꯀꯩꯅꯣꯝꯇ ꯍꯪꯒꯦ ꯃꯤꯠꯈꯨ꯫" "ꯍꯪꯉꯣ꯫" ꯏꯆꯟꯗꯣ ꯄꯥꯛ ꯍꯦꯛ ꯍꯪꯕ ꯉꯝꯗꯦ, ꯑꯗꯨꯕꯨ ꯍꯪꯕꯗꯤ ꯍꯪꯂꯛꯏ꯫ "ꯑꯩꯒꯤ ꯈꯨꯗꯣꯞ, ꯈꯨꯗꯣꯞꯀ ꯂꯧꯁꯤꯟꯕ꯭ꯔꯥ ꯅꯣꯏ?" "ꯑꯣꯄꯔꯦꯁꯟ ꯇꯧꯔꯝꯗꯥꯏꯗ ꯂꯣꯏ ꯂꯧꯊꯣꯛꯄꯅꯤ꯫ ꯊꯥꯃꯣꯆꯧꯈꯣꯏ ꯂꯥꯛꯄꯒ ꯁꯤꯟꯅꯈꯤꯕꯅꯤ꯫ ꯑꯗꯣ ꯑꯣꯇꯤ ꯃꯅꯨꯡꯗ ꯈꯨꯗꯣꯞ ꯑꯃ ꯆꯤꯊꯍꯧꯕꯩ ꯑꯩꯅ ꯄꯥꯏꯁꯤꯟꯕꯅꯤ꯫" "ꯀꯗꯥꯏ ꯊꯝꯒꯦ? ꯍꯧꯖꯤꯛ ꯌꯥꯎꯔꯛꯇꯕ꯭ꯔꯥ? ꯌꯥꯎꯔꯛꯑꯗꯤ ꯑꯩꯉꯣꯟꯗ ꯄꯤꯌꯨ꯫ ꯃꯗꯣ ꯑꯝꯇ ꯌꯦꯡꯒꯦ꯫" ꯇꯥ ꯇꯥ ꯈꯧꯔꯥꯡꯕ ꯃꯇꯧꯗ ꯃꯤꯠꯈꯨꯅ ꯂꯛꯅꯔꯛꯏ꯫ "ꯀꯩꯒꯤꯅꯣ ꯑꯇꯩ ꯑꯇꯣꯞꯄꯗꯤ ꯍꯪꯗ꯭ꯔꯒ ꯑꯗꯨꯈꯛ ꯑꯇꯝꯅꯅ ꯍꯪꯉꯛꯏꯗꯨꯕꯣ?" ꯃꯥꯅ ꯉꯥꯡꯂꯤꯕꯗꯨ ꯇꯥꯗ ꯏꯆꯟꯅ ꯌꯥꯝ ꯈꯧꯔꯥꯡꯅ, "ꯁꯤꯗ ꯄꯨꯔꯛꯄ꯭ꯔꯥ ꯍꯥꯏꯕꯅꯤ, ꯋꯥꯊꯤ ꯇꯧꯂꯩꯅꯣ, ꯄꯨꯔꯛꯑꯗꯤ ꯑꯩꯉꯣꯟꯗ ꯄꯤꯔꯛꯑꯣ꯫" "ꯍꯩꯃꯥ, ꯀꯩꯅꯣꯝꯅꯤꯅꯦ ꯃꯁꯤꯗꯤ꯫ ꯄꯨꯔꯛꯏꯅꯦ, ꯉꯔꯥꯡ ꯄꯨꯔꯛꯀꯦ ꯇꯧꯕꯅꯤ, ꯀꯥꯎꯔꯝꯕ꯫ ꯅꯪꯅ ꯁꯣꯏꯗꯅ ꯍꯪꯂꯛꯀꯅꯤ ꯈꯪꯉꯦꯕ꯫ ꯃꯤ ꯃꯄꯣꯠ ꯂꯧꯁꯤꯜꯂ ꯊꯝꯖꯅꯤꯡꯗꯦꯕ꯫ ꯁꯅꯥ ꯃꯆꯥꯗꯨꯗ ꯆꯣꯞꯄꯤꯗꯧ ꯅꯠꯇꯦ꯫ ꯁꯦ, ꯁꯦ꯫" ꯁꯥꯎꯔꯪꯅꯅ ꯋꯥꯂꯦꯠ ꯄꯨꯊꯣꯛꯑꯒ ꯈꯨꯗꯣꯞꯇꯨ ꯂꯧꯊꯣꯛꯏ꯫ ꯃꯤꯠꯈꯨꯅ ꯈꯨꯗꯣꯞꯇꯨ ꯊꯥꯡꯒꯠꯂꯒ ꯃꯤꯠꯅ ꯈꯨꯖꯤꯜꯂ ꯌꯦꯡꯉꯤ꯫ ꯅꯨꯡꯁꯤꯗꯣ ꯂꯥꯎꯔꯛꯏ ꯇꯧꯔꯤꯗꯨꯗ, "ꯅꯄꯨꯟꯁꯤꯗ ꯈꯨꯗꯣꯞ ꯑꯃꯨꯛꯇ ꯎꯖꯗ꯭ꯔꯤꯕꯣ? ꯈꯪꯉꯤꯅꯦ ꯍꯤꯡꯆꯥꯕꯤꯁꯤꯗꯤ꯫ ꯁꯨꯝ ꯌꯦꯡꯕꯅꯤ, ꯀꯗꯥꯏ ꯏꯆꯟ ꯁꯤꯖꯤꯟꯕꯤꯒꯦ ꯑꯩ?" ꯏꯆꯟꯗꯨ ꯌꯥꯅꯤꯡꯗ ꯃꯈꯨꯠ ꯂꯣꯠꯁꯤꯜꯂ ꯍꯥꯏꯔꯛꯏ, "ꯌꯥꯗꯦ, ꯅꯣꯏꯅ ꯁꯤꯕꯤꯕ ꯌꯥꯕ ꯅꯠꯇꯦ꯫ ꯃꯗꯨ ꯄꯤꯕꯗꯪ ꯄꯤꯔꯛꯑꯣ꯫" ꯅꯨꯡꯁꯤ ꯉꯛꯅ, "ꯑꯦ, ꯀꯩꯒꯤ ꯌꯥꯗ꯭ꯔꯤꯕ?" "ꯌꯥꯗꯦ ꯍꯥꯏꯗꯤ ꯌꯥꯗꯦ, ꯌꯥꯝ ꯍꯪꯒꯅꯨ, ꯄꯤꯔꯛꯑꯣꯗ꯫" ꯈꯨꯗꯣꯞꯇꯨ ꯏꯆꯟꯒꯤ ꯇꯝꯄꯥꯛ ꯊꯝꯂꯒ, "ꯀꯌꯥ ꯃꯔꯨ ꯑꯣꯏꯕ ꯄꯣꯠꯅꯣꯕ ꯃꯁꯦ? ꯃꯨꯟꯈꯤꯗꯧꯕ ꯃꯥꯡꯈꯤꯗꯧꯕꯗꯧꯅ ꯂꯥꯛꯂꯧ ꯂꯧꯅꯕ ꯍꯣꯠꯅꯔꯤꯗꯣ?" ꯏꯆꯟꯅ ꯈꯨꯗꯣꯞꯇꯣ ꯈꯨꯕꯥꯛ ꯃꯌꯥꯗ ꯊꯝꯂꯒ ꯆꯦꯟꯅ ꯄꯥꯏꯁꯤꯟꯖꯩ꯫ ꯑꯗꯨꯒ ꯌꯥꯝ ꯇꯥꯡꯕ ꯃꯤꯅꯣꯛ ꯑꯃ ꯅꯣꯛꯂꯒ ꯑꯅꯤꯗꯨꯗ ꯌꯦꯡꯂꯒ ꯍꯥꯏꯔꯛꯏ, "ꯑꯩꯒꯤ ꯄꯨꯟꯁꯤꯗ ꯑꯩꯒꯤꯅꯤ ꯍꯥꯏꯕ ꯂꯩꯔꯤꯕ ꯄꯣꯠꯁꯛꯁꯤꯡꯒꯤ ꯃꯅꯨꯡꯗ ꯃꯁꯤꯅ ꯈ꯭ꯋꯥꯏꯗꯒꯤ ꯃꯃꯜ ꯌꯥꯝꯕ ꯃꯔꯨ ꯑꯣꯏꯕ ꯄꯣꯠꯁꯛꯅꯤ꯫ ꯃꯤꯈꯣ, ꯃꯁꯤꯕꯨ ꯃꯥꯡꯍꯟꯗ ꯊꯝꯕꯤꯔꯝꯕꯒꯤ ꯊꯥꯒꯠꯆꯔꯤ꯫ ꯅꯪꯒꯤ ꯂꯃꯟ ꯇꯣꯟꯁꯤꯜꯂꯦ꯫" ꯅꯨꯡꯁꯤꯅ, "ꯍꯩꯃꯥ, ꯀꯩꯅꯣ ꯃꯥꯏꯁꯤꯕꯣ?" ꯏꯆꯟꯗꯨ ꯅꯣꯛꯄꯗꯃꯛ ꯅꯣꯛꯆꯩ, ꯑꯗꯨꯒ ꯈꯨꯕꯥꯛꯇꯣ ꯑꯃꯨꯛ ꯇꯤꯡꯊꯣꯛꯂ ꯌꯦꯡꯉꯤ꯫ ꯑꯉꯥꯎꯕꯤꯒꯨꯝ ꯑꯃꯨꯛꯁꯨ ꯃꯟꯗ꯭ꯔꯪ ꯑꯃꯗ ꯍꯥꯏꯕꯒꯨꯝꯅ ꯃꯇꯣꯝꯇ ꯅꯣꯛꯆꯩ꯫ ꯃꯔꯨꯞ ꯑꯅꯤꯗꯣ ꯏꯆꯟꯒꯤ ꯃꯇꯧꯗ ꯏꯉꯥꯎ ꯉꯥꯎꯔꯗꯨꯅ ꯌꯦꯡꯅꯩ꯫ ꯃꯤꯠꯈꯨꯅ, "ꯌꯥꯔꯦ, ꯁꯤꯖꯤꯟꯈ꯭ꯔꯣ, ꯌꯦꯡꯅꯤꯡꯗ꯭ꯔꯦ ꯑꯋꯣꯏꯕ꯫" ꯅꯨꯡꯁꯤꯅ, "ꯑꯋꯣꯏꯕ ꯌꯥꯝ ꯄꯛꯇꯕ ꯑꯃ ꯌꯥꯎꯁꯤꯜꯂꯛꯏ꯫" ꯍꯟꯗꯛꯇꯤ ꯏꯆꯟꯗꯣ ꯑꯉꯥꯡ ꯃꯆꯥꯒꯨꯝꯅ ꯃꯆꯤꯟ ꯄꯣꯝꯂꯞ ꯇꯧꯔꯒ ꯑꯃꯨꯛꯇ ꯉꯥꯡꯈꯤꯗ꯭ꯔꯕ ꯃꯑꯣꯡꯗ ꯀꯦꯁꯤꯟꯅꯔꯞ ꯇꯧꯅ, "ꯌꯥꯗꯦ, ꯃꯤ ꯑꯩꯅꯁꯨ ꯁꯤꯖꯤꯜꯂꯣꯏ꯫ ꯅꯣꯏꯅ ꯈꯪꯗꯕ ꯈꯔ ꯂꯩ ꯑꯗꯨꯏꯅꯤ꯫" "ꯑꯥꯏ, ꯃꯔꯩ ꯀꯣꯟꯕꯤꯒ ꯇꯧꯏꯅꯦ꯫" ꯅꯨꯡꯁꯤꯅ, "ꯀꯅꯥꯗꯅꯣ ꯅꯪꯅ ꯑꯗꯨꯛ ꯀꯦꯁꯤꯟꯅꯔꯤꯗꯣ? ꯑꯃꯨꯛꯇ ꯀꯦꯁꯤꯟꯅꯗꯕ ꯅꯪꯅ?" "ꯍꯣ, ꯀꯦꯁꯤꯟꯅꯅꯤꯡꯕ ꯃꯤꯗ ꯈꯪꯉꯕꯣ?" "ꯍꯔꯦ, ꯋꯥꯏ ꯌꯥꯝꯅ꯫" ꯑꯅꯤꯗꯨ ꯆꯞ ꯃꯥꯟꯅꯕ ꯈꯣꯜꯂꯥꯏꯗ ꯂꯥꯎꯁꯤꯜꯂꯤ꯫ ꯏꯆꯟꯗꯨ ꯅꯣꯛꯂꯒ ꯃꯆꯤꯟ ꯄꯣꯝꯊꯣꯛꯂ ꯈꯨꯝꯃꯛꯏ, "ꯋꯥꯅꯤꯡ ꯋꯥꯖꯧ, ꯅꯋꯥ ꯂꯧꯕꯤꯗꯦ꯫ ꯇꯧꯊꯣꯛꯇꯕ ꯃꯇꯧꯅꯤ ꯇꯧꯔꯤꯕꯗꯣ꯫ ꯑꯁꯨꯝꯅ ꯇꯧꯔꯛꯀꯅꯤ ꯅꯣꯡꯃꯇ ꯊꯥꯖꯔꯨꯗꯦ ꯃꯔꯨꯞ ꯑꯅꯤꯗꯨꯅ꯫" ꯃꯇꯧꯁꯤ ꯅꯣꯡꯗꯥꯏꯔꯦꯝꯕꯅ ꯎꯔꯝꯂꯗꯤ ꯍꯦꯟꯅ ꯉꯥꯎꯔꯅꯤ꯫ ꯃꯍꯥꯛꯀꯤ ꯈꯨꯗꯣꯜ ꯑꯃꯕꯨ ꯏꯆꯟꯅ ꯈ꯭ꯋꯥꯏꯗꯒꯤ ꯃꯃꯜ ꯌꯥꯝꯕ ꯃꯔꯨ ꯑꯣꯏꯕ ꯄꯣꯠꯁꯛꯅꯤ ꯍꯥꯏꯅ ꯂꯥꯠꯂꯤꯕꯁꯦ ꯈꯪꯂꯕꯗꯤ ꯍꯔꯥꯎꯕꯒꯤ ꯄꯟꯈꯩ ꯂꯩꯈ꯭ꯔꯔꯣꯏ꯫ ꯄꯥꯈꯪ ꯃꯥꯅ ꯍꯔꯥꯎꯖꯒꯗꯕ ꯃꯇꯧꯗꯣ ꯃꯤꯠꯃꯥꯡꯗ ꯆꯣꯡꯊꯣꯔꯛꯂꯦ꯫ ꯏꯆꯟꯒꯤ ꯊꯃꯣꯏꯗ ꯅꯣꯡꯗꯥꯏꯔꯦꯝꯕꯇꯕꯨꯅꯤ ꯈꯜꯂꯤꯕ, ꯑꯗꯨꯕꯨ ꯀꯅꯥꯅꯁꯨ ꯍꯪꯂꯨꯗꯦ꯫ ꯃꯗꯧ ꯃꯕꯨꯛꯇ ꯈꯟꯖꯕꯅꯤ꯫ ꯅꯥꯕ ꯐꯔꯛꯂꯁꯨ ꯊꯣꯛꯈꯤꯕ ꯊꯧꯗꯣꯛꯇꯨꯅ ꯃꯔꯝ ꯑꯣꯏꯔꯒ ꯅꯨꯄꯤ ꯃꯆꯥ ꯑꯁꯤꯕꯨ ꯃꯄꯥꯟ ꯊꯣꯛꯍꯟꯕ ꯌꯥꯗ ꯊꯝꯈꯤꯕꯅ ꯅꯣꯡꯗꯥꯏꯔꯦꯝꯕꯒꯤ ꯃꯅꯥꯛꯇ ꯆꯠꯂꯨꯕꯁꯨ ꯐꯪꯗꯦ꯫ ꯐꯅꯃꯛ ꯑꯣꯏꯗꯨꯅꯁꯨ ꯉꯁꯤꯗꯤ ꯃꯃꯥ ꯑꯃꯗꯤ ꯃꯕꯨꯡ ꯆꯠꯊꯣꯛꯈꯤꯕꯒꯤ ꯈꯨꯗꯣꯡꯆꯥꯕ ꯂꯧꯗꯨꯅ ꯃꯅꯝꯃꯗ ꯅꯤꯡꯉꯥꯏ ꯇꯧꯔꯒ ꯀꯨꯏꯔꯛꯂꯣꯏ ꯍꯥꯏꯔꯝꯗꯨꯅ ꯚꯦꯁꯄꯥꯗꯨ ꯊꯧꯗꯣꯔꯛꯏ꯫ ꯂꯩꯁꯥꯕꯤꯅꯤ ꯆꯠꯆꯁꯅꯨ, ꯈꯨꯗꯣꯡꯊꯤꯕ ꯑꯃ ꯊꯣꯛꯈ꯭ꯔꯦ ꯍꯥꯏꯗꯨꯅ ꯃꯤꯀꯨꯞ ꯈꯨꯗꯤꯡ ꯈꯨꯗꯣꯡꯊꯤꯕ ꯑꯗꯨꯃꯛ ꯊꯣꯛꯀꯅꯤ ꯍꯥꯏꯕ ꯂꯩꯇꯦ ꯈꯟꯗꯨꯅ ꯃꯥꯂꯦꯝꯅ ꯃꯆꯟꯕꯨ ꯊꯥꯗꯣꯔꯛꯂꯦ꯫ ꯏꯆꯟꯅ ꯅꯣꯡꯗꯥꯏꯔꯦꯝꯕꯒꯤ ꯃꯅꯥꯛ ꯌꯧꯔꯛꯄꯗ ꯄꯥꯈꯪ ꯃꯍꯥꯛꯇꯤ ꯀꯥꯆꯤꯟꯗ ꯇꯥꯁꯜꯂꯒ ꯐꯝꯂꯝꯃꯤ꯫ ꯈꯠꯅꯔꯁꯨ, ꯁꯥꯎꯅꯔꯁꯨ, ꯂꯥꯎꯅꯔꯁꯨ, ꯃꯍꯥꯛꯀꯤ ꯏꯃꯥꯕꯨꯡꯒꯤ ꯑꯋꯥꯕ ꯃꯇꯧ ꯌꯦꯡꯕ ꯉꯝꯖꯗꯕꯤ ꯏꯆꯟꯅꯤ꯫ ꯃꯤꯀꯨꯞꯁꯤꯗꯁꯨ ꯅꯣꯡꯗꯥꯏꯅ ꯀꯅꯥꯁꯨ ꯂꯩꯖꯗꯕ ꯆꯥꯛꯅꯤ ꯐꯤꯅꯤꯕ ꯑꯃꯒꯨꯝꯅ ꯃꯗꯣꯝ ꯇꯥꯁꯤꯜꯂꯒ ꯐꯝꯂꯤꯕꯗꯣ ꯎꯕꯗ ꯏꯆꯟꯒꯤ ꯊꯃꯣꯏ ꯇꯅꯤꯛꯆꯩ꯫ ꯑꯁꯤꯒꯨꯝꯕ ꯃꯐꯝ ꯑꯃꯗ ꯅꯣꯡꯗꯥꯏꯔꯦꯝꯕꯅ ꯂꯩꯔꯝꯕꯗ ꯏꯆꯟꯒꯤ ꯊꯃꯣꯏ ꯁꯣꯛꯄꯅꯤ ꯇꯁꯦꯡꯅ꯫ ꯃꯅꯥꯛꯅ ꯆꯪꯁꯤꯜꯂꯒ "ꯌꯥꯝꯕꯨꯡ, ꯅꯪ ꯑꯗꯨꯝꯅ ꯂꯩꯕ ꯌꯥꯔꯣꯏ" ꯍꯥꯏꯔꯨꯕꯁꯨ ꯌꯥꯗꯕꯅ ꯈꯥꯖꯤꯜꯂꯤꯕ ꯌꯣꯠꯀꯤ ꯁꯝꯕꯜ ꯑꯗꯨꯒꯤ ꯋꯥꯡꯃꯗ ꯂꯦꯞꯂꯒ ꯑꯏꯪꯕ ꯈꯣꯟꯖꯦꯜꯅ, "ꯌꯥꯝꯕꯨꯡ꯫" ꯈꯨ ꯇꯥꯁꯤꯜꯂꯒ ꯃꯥꯏ ꯎꯞꯁꯤꯜꯂꯝꯕ ꯅꯣꯡꯗꯥꯏꯔꯦꯝꯕꯗꯣ ꯃꯉꯛ ꯐꯠ ꯊꯥꯡꯒꯠꯂꯛꯏ꯫ ꯌꯣꯠꯀꯤ ꯁꯝꯕꯜꯗꯨꯒꯤ ꯋꯥꯡꯃꯗ ꯏꯆꯟꯅ ꯂꯦꯞꯂꯒ ꯂꯩꯕ ꯎꯕꯗ ꯍꯔꯥꯎꯅ ꯐꯨꯛ ꯍꯧꯒꯠꯇꯨꯅ ꯐꯤꯡꯅ ꯆꯪꯁꯤꯜꯂꯛꯏ꯫ ꯃꯤꯀꯨꯞ ꯑꯃꯠꯇ ꯎꯗ ꯂꯩꯕꯗ ꯂꯩꯐꯝ ꯆꯥꯐꯝ ꯈꯪꯈꯤꯗꯕ ꯂꯩꯁꯥ ꯃꯍꯥꯛꯅ ꯁꯤꯕ ꯆꯪꯕ ꯑꯅꯤꯒꯤ ꯂꯪꯗꯥꯏꯗ ꯑꯅꯥꯕꯒꯤ ꯐꯤꯕꯝꯗ ꯇꯥꯗꯨꯅ ꯂꯩꯍꯧꯈꯤꯕꯗꯣ ꯅꯤꯡꯁꯤꯡ ꯅꯤꯡꯁꯤꯡ ꯍꯦꯟꯗꯣꯛꯇꯨꯅ ꯆꯠꯄ ꯌꯥꯗ꯭ꯔꯕꯗ ꯃꯐꯝꯁꯤꯗ ꯂꯩꯔꯛꯈꯤꯕꯅꯤ ꯑꯁꯨꯛ ꯀꯨꯏꯅ꯫ ꯅꯨꯄꯤ ꯃꯆꯥ ꯃꯥꯕꯨ ꯎꯅꯤꯡꯕꯒꯤ ꯏꯈꯧ ꯂꯥꯡꯕ ꯃꯤꯀꯨꯞ ꯑꯃꯠꯇ ꯍꯟꯊꯈꯤꯕ ꯂꯩꯇꯦ꯫ ꯍꯦꯟꯒꯠꯄꯒꯤ ꯁꯔꯨꯛꯇꯅꯤ꯫ ꯀꯥ ꯍꯦꯟꯅ ꯎꯅꯤꯡꯂꯛꯄ ꯃꯤꯀꯨꯞꯇ ꯎꯄꯥꯏꯅꯤ ꯂꯩꯇ ꯃꯆꯤꯟ ꯃꯌꯥ ꯈꯔ ꯈꯛ ꯆꯤꯛꯂꯒ ꯃꯁꯥ ꯄꯨꯝꯕ ꯇꯥꯁꯤꯜꯂꯒ ꯑꯉꯥꯎꯕꯒꯨꯝꯅ ꯃꯐꯝꯁꯤꯗ ꯈꯥꯡꯖꯔꯛꯄꯅꯤ꯫ ꯈꯪꯍꯧꯗ ꯉꯁꯤ ꯏꯆꯟꯅ ꯃꯤꯠꯃꯥꯡꯗ ꯂꯦꯞꯂꯕꯗ ꯌꯥꯝꯅ ꯊꯥꯖꯗ ꯅꯣꯡꯗꯥꯏꯅ ꯃꯈꯨꯠ ꯑꯅꯤꯗꯣ ꯇꯤꯡꯊꯣꯛꯂꯒ ꯈꯖꯥꯏ ꯑꯅꯤꯗꯨꯗ ꯊꯝꯃꯤ ꯏꯆꯟꯒꯤ꯫ ꯏꯆꯟꯁꯨ ꯍꯟꯗꯣꯛꯂꯨꯕ ꯇꯧꯗꯦ꯫ ꯅꯨꯄꯥ ꯃꯥꯒꯤ ꯃꯈꯨꯠ ꯑꯅꯤꯕꯨ ꯀꯟꯊꯣꯛꯂꯨꯕꯁꯨ ꯇꯧꯗꯦ꯫ ꯑꯍꯣꯏꯅ ꯑꯗꯨꯝ ꯅꯨꯡꯁꯤꯕ ꯈꯣꯟꯐꯝꯗ, "ꯌꯥꯝꯕꯨꯡ, ꯑꯩ ꯂꯥꯛꯑꯦ꯫" ꯏꯆꯟꯒꯤ ꯋꯥꯍꯩ ꯇꯥꯕꯗ ꯅꯣꯡꯗꯥꯏꯔꯦꯝꯕꯗꯣ ꯄꯥꯏꯈꯠꯂꯝꯕ ꯑꯋꯥꯕ ꯑꯃ ꯂꯪꯊꯣꯛꯈꯤꯕꯒꯨꯝꯅ ꯋꯥꯏ ꯁꯪꯖꯩ꯫ ꯃꯈꯣꯜ ꯊꯣꯛꯇ ꯃꯆꯤꯟ ꯃꯇꯤꯟ ꯌꯣꯠꯁꯤꯜꯂꯤ꯫ ꯃꯥꯏꯊꯣꯡꯗ ꯅꯣꯛꯐꯦꯠ ꯇꯧꯅ, "ꯑꯩ ꯋꯥ ꯉꯥꯡꯂꯒꯦ꯫ ꯑꯁꯨꯛ ꯀꯨꯏꯕꯁꯦ ꯅꯪꯕꯨ ꯉꯥꯏꯕꯗ ꯑꯩ ꯂꯣꯟꯊꯣꯛꯇꯕ ꯑꯣꯏꯔꯛꯄꯅꯤ꯫ ꯅꯪ ꯂꯥꯛꯂꯦ꯫ ꯅꯪ ꯏꯅꯥꯛꯇ ꯂꯥꯛꯂꯕꯅꯤꯅ ꯑꯩ ꯂꯣꯟꯊꯣꯛꯇꯕ ꯑꯃꯨꯛ ꯑꯣꯏꯔꯔꯣꯏ꯫ ꯅꯪꯕꯨ ꯉꯥꯏꯕꯁꯦ ꯑꯩ ꯌꯥꯝ ꯋꯥꯏ꯫" ꯉꯁꯤꯗꯤ ꯅꯣꯡꯗꯥꯏꯗꯣ ꯀꯞꯂꯗ꯭ꯔꯦ꯫ ꯍꯦꯟꯅ ꯑꯗꯨꯝ ꯃꯥꯏꯊꯣꯡ ꯃꯀꯥ ꯂꯥꯝꯃꯤ꯫ ꯊꯧꯅꯥ ꯂꯩꯅ ꯎꯔꯛꯏ, ꯃꯥꯏꯊꯣꯡ ꯉꯥꯟꯊꯣꯔꯛꯂꯦ꯫ ꯅꯨꯄꯤ ꯃꯥꯒꯤ ꯈꯖꯥꯏꯗ ꯊꯝꯂꯝꯕ ꯈꯨꯠ ꯑꯅꯤꯗꯣ ꯊꯥꯡꯊꯔꯛꯂꯒ ꯆꯦꯠꯅ ꯄꯥꯏꯁꯤꯜꯂꯦ꯫ ꯋꯥꯁꯨ ꯉꯥꯡꯐꯝ ꯈꯪꯗ꯭ꯔꯦ꯫ ꯅꯣꯡꯗꯥꯏꯒꯤ ꯃꯇꯧꯗꯣ ꯅꯨꯡꯁꯤꯃꯟꯈ꯭ꯔꯦ꯫ ꯑꯗꯨꯅ ꯅꯨꯄꯤ ꯃꯥꯁꯨ ꯀꯞꯅꯣꯛ ꯇꯧꯔꯦ꯫ ꯅꯣꯡꯗꯥꯏꯔꯦꯝꯕꯒꯤ ꯊꯃꯣꯏꯗ ꯐꯥꯎꯔꯤꯕ ꯍꯔꯥꯎꯕ ꯅꯨꯡꯉꯥꯏꯕꯗꯤ ꯈꯪꯂꯛꯄꯒꯨꯝꯅ ꯇꯧꯔꯛꯏ꯫ ꯑꯗꯨꯅ ꯍꯪꯂꯛꯏ, "ꯃꯐꯝꯁꯤꯗ ꯂꯩꯕ ꯋꯥꯕ꯭ꯔꯥ? ꯅꯪ ꯎꯕꯁꯨ ꯐꯪꯗꯅ ꯋꯥꯕ ꯇꯥꯕꯅꯤ꯫ ꯑꯩꯁꯨ ꯃꯐꯝꯁꯤꯗ ꯂꯩꯔꯗꯤ ꯋꯥꯔꯣꯏꯗ꯭ꯔꯥ? ꯅꯪꯗꯤ ꯃꯐꯝꯁꯤꯗ ꯂꯩꯕ ꯌꯥꯔꯣꯏ꯫ ꯅꯪꯗꯤ ꯑꯩꯒꯤ ꯊꯃꯣꯏꯗ ꯂꯩꯒꯗꯕ꯫ ꯑꯗꯨ ꯈꯛꯇꯗ ꯑꯩꯒꯤ ꯑꯋꯥꯕ ꯀꯣꯛꯀꯅꯤ꯫ ꯃꯇꯝꯗꯨ ꯈꯛꯇꯗ ꯑꯩ ꯋꯥꯕ ꯐꯒꯅꯤ꯫" ꯏꯆꯟ ꯅꯣꯛꯂꯦ꯫ ꯅꯨꯄꯥ ꯃꯍꯥꯛꯀꯤ ꯃꯇꯧꯗ ꯍꯥꯏꯐꯝ ꯈꯪꯗ ꯌꯦꯡꯕꯒꯤ ꯄꯦꯟꯕ ꯅꯥꯏꯗ꯭ꯔꯦ, ꯑꯉꯥꯡ ꯃꯆꯥ ꯃꯥꯟꯕ ꯃꯇꯧꯗꯣ꯫ "ꯑꯩ ꯂꯧꯊꯣꯛꯈꯤꯔꯣꯏꯗ꯭ꯔꯣ?" "ꯍꯌꯦꯡ ꯃꯐꯝꯁꯤꯗꯒꯤ ꯊꯣꯛꯄ ꯌꯥꯅꯕ ꯑꯩꯅ ꯃꯔꯤ ꯂꯩꯅꯕꯁꯤꯡꯗ ꯍꯥꯏꯖꯈ꯭ꯔꯕꯅꯤ꯫ ꯅꯪ ꯑꯩꯈꯣꯏꯗ ꯑꯩ ꯉꯥꯏꯔꯝꯃꯨ꯫" "ꯉꯥꯏꯔꯝꯒꯦ꯫ ꯉꯥꯏꯔꯝꯗ꯭ꯔꯗꯤ ꯑꯩꯗꯤ ꯁꯥꯎꯅꯤ꯫" ꯁꯥꯎꯕꯅ ꯍꯥꯟꯅ ꯃꯥꯡ ꯊꯥꯔꯛꯏ꯫ "ꯑꯩꯅ ꯀꯩ ꯍꯥꯏꯈꯤꯒꯦ ꯍꯥ? ꯁꯥꯎꯕꯁꯦ ꯇꯣꯛꯅꯕ ꯊꯕꯛ ꯅꯪꯅ ꯇꯧꯒꯗꯕꯅꯤ꯫ ꯆꯠꯂꯣ, ꯊꯦꯡꯉꯤ, ꯀꯨꯏꯅ ꯂꯩꯒꯅꯨ꯫ ꯊꯦꯡꯅ ꯍꯟꯖꯤꯟꯕ ꯌꯥꯗꯦ ꯅꯪ꯫ ꯑꯩꯅ ꯅꯪꯕꯨ ꯁꯦꯟꯅꯗꯨꯅ ꯌꯨꯝ ꯐꯥꯎꯕ ꯊꯤꯟꯕꯁꯨ ꯉꯝꯂꯣꯏꯗꯕꯅ ꯅꯪꯕꯨ ꯀꯨꯏꯅ ꯐꯥꯖꯤꯜꯂꯒ ꯊꯝꯕꯁꯨ ꯑꯩ ꯉꯝꯗ꯭ꯔꯦ꯫" "ꯍꯣꯏ, ꯆꯠꯂꯒꯦꯕ꯫ ꯑꯗꯣ ꯌꯥꯝꯕꯨꯡ꯫" "ꯍꯥꯎ, ꯀꯩ ꯍꯥꯏꯒꯦ?" ꯌꯥꯝ ꯊꯥꯖꯗꯅ ꯏꯆꯟꯗꯣ ꯑꯃꯨꯛꯁꯨ ꯑꯆꯝꯕ ꯏꯔꯥꯡ ꯄꯨꯕ ꯃꯤꯅꯣꯛ ꯑꯃ ꯅꯣꯛꯁꯤꯜꯂꯛꯏ꯫ ꯃꯍꯥꯛꯀꯤ ꯃꯇꯧꯗ ꯈꯤꯟꯊꯔꯨꯔꯕ, ꯃꯟꯊꯔꯨꯔꯕ ꯅꯨꯄꯥ ꯃꯥꯒꯤ ꯊꯃꯣꯏꯗꯣ ꯈꯪꯇꯦꯛ ꯇꯦꯛꯈꯠꯂꯛꯂꯦ꯫ ꯆꯠꯂꯣ ꯍꯥꯏꯖꯔꯕꯁꯨ ꯅꯨꯄꯤ ꯃꯥꯒꯤ ꯈꯨꯠ ꯑꯅꯤꯗꯣ ꯃꯥꯅ ꯊꯥꯗꯣꯛꯇꯕꯅ ꯆꯠꯄ ꯌꯥꯗ, ꯂꯧꯊꯣꯛꯄꯁꯨ ꯉꯝꯗ ꯂꯩꯕꯗꯨ ꯎꯕꯗ ꯊꯥꯗꯣꯛꯅꯤꯡꯗ ꯊꯥꯗꯣꯛꯅꯤꯡꯗ ꯇꯞꯅ ꯊꯥꯗꯣꯔꯛꯂꯦ꯫ ꯏꯆꯟꯁꯨ ꯃꯐꯝꯗ ꯑꯗꯨꯃꯛ ꯂꯩꯕ ꯌꯥꯗꯕꯅ ꯃꯥꯏ ꯑꯣꯟꯊꯣꯛꯂꯒ ꯆꯠꯄ ꯍꯧꯈ꯭ꯔꯦ꯫ ꯆꯠꯈꯤꯕꯗꯨ ꯈꯥꯝꯖꯕꯁꯨ ꯉꯝꯗ ꯈꯥꯖꯤꯜꯂꯤꯕ ꯌꯣꯠꯇꯨꯗ ꯆꯦꯠꯅ ꯄꯥꯏꯁꯤꯜ꯫ "ꯑꯝꯇ ꯌꯦꯡꯉꯝꯃꯨ꯫" ꯋꯥꯍꯩꯁꯤ ꯅꯥꯀꯣꯡꯅ ꯍꯦꯛ ꯇꯥꯕꯒ ꯏꯆꯟꯁꯨ ꯐꯠ ꯌꯦꯡꯊꯣꯔꯛꯏ꯫ ꯌꯥꯇꯣꯟ ꯎꯠꯂꯒ ꯏꯔꯥꯡ ꯄꯨꯕ ꯃꯍꯨ ꯆꯦꯟꯕ ꯃꯤꯅꯣꯛ ꯑꯃ ꯅꯣꯛꯁꯤꯜꯂꯝꯂꯒ ꯃꯐꯝꯗꯨ ꯊꯥꯗꯣꯛꯂꯒ ꯆꯠꯈ꯭ꯔꯦ꯫ ꯃꯥꯅ ꯃꯅꯥꯛꯇ ꯂꯩꯔꯤꯕ ꯃꯈꯩ ꯍꯔꯥꯎ ꯍꯔꯥꯎ ꯂꯩꯔꯝꯕ ꯅꯨꯄꯥꯗꯣ ꯁꯛꯐꯝ ꯈꯪꯍꯣꯡ ꯍꯣꯡꯂꯛꯂꯦ꯫ ꯇꯨꯝꯗꯅ ꯂꯩꯔꯝꯕ ꯀꯩꯔꯦꯟ ꯀꯩꯖꯥꯎꯅ ꯃꯤꯀꯞ ꯊꯣꯔꯛꯄꯒꯨꯝꯅ ꯃꯁꯥ ꯄꯨꯝꯕ ꯂꯃꯟ ꯈꯨꯝꯅꯤꯡꯕꯒꯤ ꯏꯆꯦꯜꯅ ꯍꯛꯆꯥꯡꯒꯤ ꯁꯤꯡꯂꯤ ꯊꯨꯡꯅ ꯆꯦꯟꯈꯠꯂꯛꯂꯦ꯫ ꯃꯍꯥꯛ ꯊꯣꯔꯛꯂꯒꯅꯤ ꯃꯥꯕꯨ ꯉꯥꯏꯔꯝꯃꯨ ꯍꯥꯏꯕꯒꯤ ꯃꯇꯧꯒꯨꯝꯅ ꯃꯤꯠ ꯑꯅꯤꯗꯣ ꯑꯉꯥꯡꯕ ꯃꯆꯨ ꯑꯣꯜꯂꯛꯂꯦ꯫ ꯁꯥꯎꯒꯠꯄꯒꯤ ꯏꯆꯦꯜꯅ ꯆꯦꯟꯈꯠꯂꯛꯄꯗ ꯐꯥꯊꯕꯤꯅꯕꯁꯨ ꯂꯩꯇꯕꯅ ꯁꯤꯡꯂꯤ ꯈꯨꯗꯤꯡꯁꯨ ꯆꯥꯎꯈꯠꯂꯛꯂꯦ꯫ ꯂꯩꯍꯧꯔꯤꯕ ꯃꯀꯣꯟꯗꯣ ꯃꯩꯅꯤꯜ ꯀꯥꯕꯒꯨꯝ ꯇꯧꯍꯧꯔꯦ ꯅꯨꯄꯤ ꯃꯥꯅ ꯆꯠꯈ꯭ꯔꯕꯗ꯫ ꯏꯆꯟꯁꯨ ꯅꯣꯡꯗꯥꯏꯔꯦꯝꯕꯒꯤ ꯃꯥꯡꯗ ꯑꯗꯨꯛ ꯍꯔꯥꯎꯅ ꯂꯥꯛꯂꯝꯕꯒꯤ ꯋꯥꯅꯤ꯫ ꯂꯝꯕꯤꯗꯗꯤ ꯍꯔꯥꯎꯔꯨꯕꯁꯨ ꯇꯧꯗ ꯋꯥꯈꯜ ꯑꯃꯗꯅꯤ ꯉꯥꯎꯔꯒ ꯊꯧꯔꯛꯂꯤꯕꯗꯣ꯫ ꯃꯍꯥꯛ ꯄ꯭ꯔꯦꯁꯇꯁꯨ ꯆꯠꯂꯨꯗꯦ꯫ ꯅꯤꯡꯊꯤꯅ ꯇꯥꯟꯅꯔꯒ ꯊꯕꯛ ꯄꯨꯝꯅꯃꯛ ꯁꯤꯟꯕꯗꯤ ꯂꯣꯏꯈ꯭ꯔꯕꯅꯤ꯫ ꯃꯍꯥꯛꯅ ꯋꯥꯈꯜ ꯇꯥꯗ ꯂꯩꯔꯤꯉꯩ ꯅꯣꯡꯗꯥꯏꯔꯦꯝꯕꯅ ꯑꯣꯏꯈꯤꯕ ꯃꯑꯣꯡ ꯃꯇꯧ, ꯀꯔꯝꯕ ꯐꯤꯕꯝꯗ ꯂꯦꯟꯈꯤ ꯂꯩꯈꯤ, ꯅꯤꯡꯊꯤ ꯑꯃꯗꯤ ꯅꯨꯡꯁꯤꯅ ꯇꯝꯗꯨꯅ ꯈꯪꯂꯕꯅꯤ꯫ ꯃꯤꯒꯤ ꯃꯆꯤꯟꯗꯒꯤ ꯇꯥꯕ ꯉꯥꯛꯁꯨ ꯅꯠꯇ, ꯃꯃꯤꯠꯅꯁꯨ ꯎꯔꯛꯂꯕꯗ ꯋꯥꯈꯜꯒꯤ ꯏꯄꯥꯛꯇ ꯇꯥꯎꯗꯨꯅ ꯍꯜꯂꯛꯂꯦ꯫ ꯍꯜꯂꯛꯄꯒꯤ ꯂꯝꯕꯤꯗ ꯃꯥꯌꯣꯟ ꯑꯃꯗꯤ ꯌꯥꯏꯐꯕꯅ ꯃꯥꯕꯨ ꯉꯥꯏꯗꯨꯅ ꯂꯩꯕꯗꯨ ꯎꯔꯦ꯫ ꯑꯅꯤꯗꯨꯅ ꯃꯥꯕꯨ ꯊꯠꯆꯤꯜꯂꯒ ꯂꯩꯔꯛꯂꯕꯗ ꯑꯣꯟꯁꯤꯟꯅꯕ ꯇꯜꯂꯕꯁꯨ ꯈꯥꯝꯗꯕ ꯌꯥꯗꯕꯅ ꯈꯥꯝꯂꯦ꯫ ꯈꯥꯝꯂꯕꯁꯨ ꯑꯅꯤꯗꯨꯗ ꯌꯦꯡꯂꯨꯕ ꯇꯧꯗꯦ꯫ ꯌꯥꯏꯐꯕꯗꯣ ꯏꯆꯟꯒꯤ ꯃꯥꯡꯗ ꯂꯦꯞꯁꯤꯜꯂꯛꯏ꯫ ꯑꯗꯨꯒ ꯆꯤꯝꯕꯥꯜ ꯆꯤꯡꯂꯒ ꯅꯣꯛꯀꯦꯝ ꯍꯥꯏꯒꯦꯝꯗꯅ, "ꯅꯣꯡꯗꯥꯏꯔꯦꯝꯕ ꯅꯥꯛ ꯆꯠꯂꯨꯕ ꯃꯥꯜꯂꯤꯗ, ꯊꯥꯗꯣꯛꯂꯗꯣꯏꯔꯣ ꯅꯪꯅ?" ꯃꯥꯌꯣꯟꯅ, "ꯔꯤꯄꯣꯔꯇꯔ ꯃꯆꯥ ꯑꯃ ꯑꯣꯏꯁꯤꯜꯂꯒ ꯌꯥꯝ ꯊꯤꯅ ꯅꯩꯕ ꯁꯥꯏꯅ?" ꯌꯥꯏꯐꯕꯅ, "ꯁꯥꯖꯁꯅꯨ ꯀꯩꯗꯧꯒꯦ? ꯋꯥ ꯀꯟꯅ ꯉꯥꯡꯒꯅꯨ, ꯃꯤ ꯅꯇꯩꯃ ꯑꯣꯏꯗꯣꯏꯅꯤꯅꯦ꯫ ꯊꯛ ꯈꯥ ꯈꯪꯅ ꯆꯠꯂꯨꯅꯦ ꯏꯅꯥꯎ ꯏꯕꯨꯡꯉꯣ꯫" ꯏꯆꯟꯗ ꯑꯃꯨꯛ ꯑꯣꯟꯁꯤꯜꯂꯒ ꯌꯥꯏꯐꯕꯅ, "ꯑꯩꯈꯣꯏꯒꯤ ꯚꯤꯗꯤꯑꯣ ꯐꯨꯠꯁꯇꯦꯖ ꯃꯌꯥꯝꯗꯣ ꯂꯣꯏꯅ ꯊꯥꯗꯣꯔꯛꯑꯗꯣꯏꯔꯣ? ꯑꯗꯨꯃꯥꯏꯅꯗꯤ ꯇꯧ ꯂꯥꯛꯀꯅꯨꯍꯦ꯫ ꯍꯥꯏꯗꯤ ꯑꯐꯕ ꯑꯣꯏꯔꯣꯏꯕ꯫ ꯅꯪ ꯅꯣꯡꯗꯥꯏꯔꯦꯝꯕ ꯎꯅꯕ ꯆꯠꯂꯨꯕꯅꯤ ꯍꯥꯏꯕ ꯑꯩ ꯈꯪꯉꯤ꯫ ꯈꯪꯕꯗꯨꯅꯕꯨ ꯅꯪꯕꯨ ꯍꯜꯂꯛꯄ ꯉꯥꯏꯔꯝꯃꯤꯕꯅꯤ꯫ ꯅꯨꯄꯤ ꯅꯪꯉꯣꯟꯗ ꯑꯀꯟ ꯑꯔꯤꯡ ꯁꯥꯕꯁꯨ ꯑꯩꯈꯣꯏ ꯄꯥꯝꯗꯦ꯫ ꯊꯣꯛꯈ꯭ꯔꯤꯕ ꯊꯧꯗꯣꯛꯇꯨꯗ ꯅꯪ ꯆꯦꯟꯅꯈꯤꯕꯗꯨꯅꯤ ꯑꯩ ꯅꯨꯡꯉꯥꯏꯐꯝ ꯈꯪꯈꯤꯗꯕꯅꯤ꯫ ꯅꯨꯄꯥ ꯑꯩꯈꯣꯏ ꯃꯁꯦꯜ ꯃꯨꯛꯅꯕꯗ ꯅꯨꯄꯤ ꯃꯆꯥꯅ ꯌꯥꯎꯁꯜꯂꯛꯀꯅꯨ꯫ ꯃꯃꯥꯡꯊꯛꯇ ꯈꯪꯗꯕꯗꯒꯤ ꯌꯥꯎꯈ꯭ꯔꯕꯁꯨ ꯑꯃꯨꯛ ꯍꯟꯅ ꯃꯈꯥ ꯇꯥꯅ ꯌꯥꯎꯁꯜꯂꯛꯀꯅꯨ꯫ ꯃꯁꯤꯗ ꯌꯥꯅꯁꯤ꯫ ꯅꯠꯇ꯭ꯔꯕꯗꯤ ꯅꯪꯒꯤ ꯑꯐꯕ ꯀꯩꯁꯨ ꯑꯣꯏꯔꯣꯏ꯫ ꯅꯪꯗ ꯅꯠꯇꯦ, ꯅꯪꯒꯤ ꯏꯃꯨꯡ ꯃꯅꯨꯡꯁꯨ ꯌꯥꯎꯅ ꯁꯣꯛꯂꯛꯀꯅꯤ꯫" ꯍꯥꯏꯔꯤꯕ ꯋꯥꯍꯩꯗꯨ ꯏꯆꯟꯒꯤ ꯃꯣꯠ ꯑꯃꯠꯇ ꯐꯣꯡꯗꯣꯔꯛꯇꯦ꯫ ꯇꯥꯐꯝ ꯊꯣꯛꯄꯅꯤ ꯇꯥꯔꯤꯕ꯫ ꯈꯪꯉꯤ ꯅꯨꯄꯥ ꯑꯅꯤꯗꯨꯁꯨ ꯅꯨꯄꯤ ꯃꯥꯒꯤ ꯃꯇꯧꯗꯣ꯫ ꯃꯥꯌꯣꯟꯅ ꯍꯥꯏꯔꯛꯏ, "ꯉꯛꯇꯤ ꯑꯣꯈꯥꯛ ꯍꯥꯏꯒꯠꯂꯤꯅ ꯅꯨꯄꯤꯅ꯫ ꯀꯥꯟꯗꯦꯗ ꯌꯥꯏꯐꯕ, ꯃꯁꯤ ꯄꯨꯈ꯭ꯔꯁꯦ꯫ ꯅꯣꯡꯗꯥꯏꯔꯦꯝꯕꯗꯣ ꯀꯃꯥꯏ ꯍꯤꯡꯒꯦ ꯑꯝꯇ ꯌꯦꯡꯊꯣꯛꯁꯦ꯫ ꯍꯥꯏꯒꯠꯂꯤꯕ ꯅꯨꯄꯤ ꯃꯥꯒꯤ ꯃꯉꯛꯁꯤꯁꯨ ꯑꯃꯨꯛ ꯊꯥꯏꯗꯍꯟꯁꯦ꯫ ꯄꯦꯠ ꯂꯥꯎꯕꯤ ꯃꯥꯅ ꯍꯩꯄꯥ ꯁꯥꯗꯅ ꯊꯕꯛꯁꯤꯗ ꯌꯥꯎꯁꯜꯂꯒ ꯑꯌꯦꯠ ꯑꯄꯟ ꯑꯣꯏꯕꯒꯤ ꯃꯔꯝ ꯀꯩꯅꯣ? ꯃꯊꯧ ꯀꯔꯤ ꯂꯩꯗꯅ ꯊꯧꯅꯥ ꯐꯕ ꯁꯥꯔꯤꯕꯁꯦ ꯋꯥꯔꯛꯁꯦ꯫ ꯇꯞꯊꯈꯣ, ꯇꯞꯊꯈꯣ, ꯐꯤꯡꯒꯠꯈꯤꯅꯨ꯫ ꯃꯗꯨꯃꯛ ꯍꯦꯛ ꯇꯧꯕꯗꯤ ꯐꯠꯇꯦꯗꯅ꯫ ꯑꯃꯨꯛꯇꯪꯗꯤ ꯍꯥꯏꯔꯝꯈꯤꯒꯦ ꯈꯜꯂꯒꯅꯤ ꯑꯩꯅ ꯉꯁꯤ ꯃꯥꯒ ꯎꯅꯔꯤꯁꯦ꯫ ꯁꯤꯗ ꯍꯦꯜꯂꯗꯤ ꯑꯩꯅ ꯇꯧꯔꯛꯄ ꯊꯕꯛꯇ ꯃꯍꯥꯛ ꯃꯁꯥꯅ ꯌꯥꯖꯒꯗꯕꯅꯤ꯫ ꯅꯠꯇ꯭ꯔꯅꯦ? ꯅꯪꯗꯤ ꯑꯩꯒꯤ ꯏꯑꯣꯏꯗ ꯑꯣꯏꯔꯗꯕꯅꯤꯗ꯫ ꯂꯣꯠꯂꯁꯨ ꯂꯣꯠꯇ꯭ꯔꯁꯨ ꯑꯩꯒꯤ ꯏꯑꯣꯏꯗ ꯑꯣꯏꯔꯕꯅꯤ꯫" ꯍꯥꯏꯔꯒ ꯏꯆꯟꯒꯤ ꯁꯝꯗ ꯄꯥꯏꯒꯦ ꯇꯧꯔꯛꯏ꯫ ꯃꯥꯕꯨ ꯍꯩꯅꯗ꯭ꯔꯗꯨꯅ ꯏꯆꯟꯗꯨ ꯍꯟꯗꯣꯛꯅꯕ ꯍꯣꯠꯅꯩ꯫ ꯑꯗꯨꯝꯅ ꯇꯧꯅꯔꯤꯉꯩ ꯕꯨꯂꯦꯠ ꯊꯧꯕ ꯅꯨꯄꯥ ꯑꯃ ꯏꯆꯟꯒ ꯆꯞ ꯃꯥꯟꯅꯅ ꯈꯥꯝꯖꯤꯜꯂꯛꯏ꯫ ꯑꯗꯨꯒ ꯄꯧꯔꯞꯅ ꯅꯨꯄꯥ ꯑꯅꯤꯗꯨꯕꯨ ꯎꯁꯤꯟꯅꯗ ꯏꯆꯟꯕꯨ ꯌꯦꯡꯂꯒ, "ꯗꯤꯌꯔ꯫" ꯃꯤꯡꯒꯧꯁꯤꯗ ꯏꯆꯟꯗꯣ ꯄꯟꯊꯗꯦ ꯅꯨꯄꯥꯗꯨꯗ ꯌꯦꯡꯊꯣꯛꯈꯤꯕ꯫ ꯈꯟꯕꯗꯨꯃꯛ ꯑꯣꯏꯔꯝꯃꯤ꯫ ꯈꯥꯕꯅꯤ ꯕꯨꯂꯦꯠ ꯊꯧꯔꯛꯂꯤꯕꯗꯣ꯫ ꯈꯥꯕ ꯎꯕꯗ ꯏꯆꯟꯗꯣ ꯏꯊꯛ ꯊꯛꯀꯠꯂꯤ꯫ ꯍꯥꯟꯅ ꯂꯩꯔꯝꯂꯤꯕ ꯅꯨꯄꯥ ꯑꯅꯤꯗꯣ ꯀꯔꯤꯁꯨ ꯊꯧꯑꯣꯏꯗ ꯃꯥꯒꯤ ꯊꯣꯛꯄ ꯑꯃ ꯉꯥꯡꯂꯛꯏ꯫ "ꯉꯛꯄ꯭ꯔꯥ ꯑꯩ ꯈꯪꯉꯨ ꯎꯕꯁꯦ? ꯂꯥꯛꯑꯣ ꯊꯣꯔꯛꯑꯣ, ꯏꯕꯥꯅꯤ ꯔꯣꯃꯥꯟꯁ ꯉꯥꯏꯍꯥꯛ ꯇꯧꯔꯨꯁꯤ꯫" ꯌꯥꯏꯐꯕꯅ, "ꯑꯩꯈꯣꯏꯁꯤꯕꯨ ꯇꯨꯃꯤꯠ ꯀꯥꯡ ꯑꯣꯏꯅ ꯎꯕꯤꯔꯕꯣ? ꯀꯅꯥꯏ ꯗꯤꯌꯔꯅꯣ ꯄ꯭ꯔꯞ ꯄ꯭ꯔꯞ ꯂꯥꯛꯑ ꯇꯧꯁꯤꯜꯂꯛꯏꯗꯨꯕꯣ?"